ꯔꯋꯥꯌꯠ ꯈꯔꯗꯅ ꯑꯁꯨꯝꯅ ꯂꯥꯛꯏ, ꯁꯩꯇꯥꯟꯅ ꯃꯍꯥꯛꯀꯤ ꯏꯕꯥꯗꯠꯇꯨ ꯎꯔꯒ ꯀꯜꯂꯛꯄꯗꯒꯤ ꯑꯜꯂꯥꯍꯗ ꯗꯔꯈ꯭ꯋꯥꯁ ꯇꯧꯏ ꯍꯥꯏ ꯁꯩꯇꯥꯟꯅ, "ꯌꯥ ꯑꯜꯂꯥꯍ, ꯑꯌꯨꯕꯅ ꯇꯧꯔꯤꯕ ꯏꯕꯥꯗꯠ ꯑꯁꯤꯗꯤ ꯃꯥꯟ ꯗꯧꯂꯠ ꯃꯔꯥꯡ ꯀꯥꯏꯔꯒ ꯇꯧꯕ ꯏꯕꯥꯗꯠꯅꯤ, ꯁꯤꯗꯤ ꯂꯧꯗꯦ, ꯁꯤꯗꯤ ꯚꯦꯂꯨ ꯂꯩꯇꯦ, ꯁꯤꯗꯤ ꯑꯋꯥꯠꯄ ꯑꯃꯠꯇ ꯂꯩꯍꯟꯗ꯭ꯔꯕ ꯃꯇꯨꯡꯗ, ꯃꯥꯟꯒꯤ ꯗꯧꯂꯠꯀꯤ ꯂꯨꯄꯥꯒꯤ ꯄꯩꯁꯥꯒꯤ ꯆꯥꯅꯅꯕ ꯊꯛꯅꯅꯕ ꯀꯔꯤꯃꯠꯇ ꯑꯋꯥꯠꯄ ꯂꯩꯍꯟꯗ꯭ꯔꯕ ꯀꯥꯟꯗ ꯇꯧꯕ ꯏꯕꯥꯗꯠ ꯑꯁꯤꯗꯤ ꯑꯩꯈꯣꯏ ꯑꯁꯤꯗꯤ ꯂꯣꯏꯅꯃꯛ ꯉꯝꯒꯅꯤ, ꯃꯤ ꯈꯨꯗꯤꯡꯃꯛ, ꯑꯁꯤꯗꯤ ꯃꯥꯇ ꯅꯠꯇꯦ ꯁꯤꯗꯤ꯫ ꯑꯗꯨꯅ ꯃꯍꯥꯛꯅ ꯏꯕꯥꯗꯠ ꯇꯧꯏ ꯇꯧꯗꯦ ꯍꯥꯏꯁꯤ ꯈꯪꯒꯦ ꯍꯥꯏꯔꯒꯗꯤ ꯃꯉꯣꯟꯗꯒꯤ ꯂꯩꯔꯝꯃꯤꯕ ꯃꯥꯟ ꯗꯧꯂꯠ ꯁꯝꯄꯇꯤ ꯄꯨꯝꯅꯃꯛ ꯑꯁꯦ, ꯅꯤꯌꯥꯃꯠ ꯄꯨꯝꯅꯃꯛꯁꯦ ꯂꯣꯏꯅ ꯂꯧꯊꯣꯛꯑꯒ ꯃꯁꯥ ꯈꯛꯇ ꯂꯩꯍꯟꯕꯤꯌꯨ, ꯑꯗꯨꯗ ꯇꯧꯕ꯭ꯔꯥ ꯇꯧꯗꯕ꯭ꯔꯥ ꯌꯦꯡꯉꯁꯤ" ꯀꯥꯏꯅ ꯁꯩꯇꯥꯟꯅ ꯑꯜꯂꯥꯍꯗ ꯑꯔꯖ ꯇꯧꯕꯗ ꯑꯜꯂꯥꯍꯅ, "ꯐꯔꯦ, ꯐꯔꯦ, ꯑꯩꯒꯤ ꯕꯟꯗꯥꯗ ꯅꯪꯅ ꯑꯗꯨꯃꯥꯏꯅ ꯈꯜꯂꯕꯗꯤ, ꯃꯉꯣꯟꯗ ꯃꯥꯟ ꯗꯧꯂꯠ ꯂꯩꯔꯤꯉꯩꯗ, ꯃꯥꯟ ꯗꯧꯂꯠ ꯃꯔꯥꯡ ꯀꯥꯏꯅ ꯄꯤꯔꯤꯉꯩꯗ, ꯃꯁꯥ ꯃꯎ ꯐꯍꯜꯂꯤꯉꯩꯗ, ꯑꯋꯥꯠꯄ ꯑꯃꯠꯇ ꯂꯩꯇꯕ ꯃꯇꯝꯗ ꯇꯧꯔꯤꯕ ꯏꯕꯥꯗꯠ ꯑꯁꯦ, ꯑꯁꯤꯒꯤꯁꯤ ꯂꯩꯇ꯭ꯔ ꯃꯇꯨꯡꯗꯁꯨ ꯌꯦꯡꯁꯤ, ꯇꯧꯕ꯭ꯔꯥ ꯇꯧꯗꯕ꯭ꯔꯥ ꯌꯦꯡꯁꯤꯅ ꯅꯪꯅ ꯍꯥꯏꯔꯕꯅꯤꯅ, ꯐꯔꯦ, ꯌꯦꯡꯉꯒꯦ, ꯑꯗꯨꯗꯤ ꯂꯧꯊꯣꯛꯑꯁꯤ꯫" ꯏꯟꯁꯥꯟ ꯃꯤꯑꯣꯏꯕ ꯑꯩꯈꯣꯏꯕꯨ ꯃꯈꯜ ꯈꯨꯗꯤꯡꯃꯛꯀꯤ ꯆꯥꯡꯌꯦꯡ ꯑꯜꯂꯥꯍꯅ ꯑꯩꯈꯣꯏꯉꯣꯟꯗꯒꯤ ꯂꯧꯏ꯫ ꯑꯜꯂꯥꯍ ꯃꯄꯨ ꯃꯉꯣꯟꯗ ꯊꯥꯖꯕ, ꯑꯜꯂꯥꯍꯒꯤ ꯀꯨꯗꯔꯠꯇ, ꯑꯜꯂꯥꯍꯒꯤ ꯕੜꯥꯏꯗ, ꯑꯜꯂꯥꯍꯒꯤ ꯖꯕ꯭ꯕꯥꯔꯤꯗ, ꯑꯜꯂꯥꯍꯒꯤ ꯖꯂꯥꯂꯤꯗ ꯊꯥꯖꯕ ꯀꯅꯥꯅꯣ? ꯈꯣꯡꯐꯝ ꯆꯦꯠꯅ ꯂꯩꯕꯅ ꯀꯅꯥꯅꯣ? ꯂꯩꯇꯕꯅ ꯀꯔꯝꯕ ꯃꯤꯑꯣꯏꯅꯣ ꯍꯥꯏꯕ ꯆꯥꯡꯌꯦꯡ ꯇꯧꯅꯕꯒꯤꯗꯃꯛꯇ ꯑꯜꯂꯥꯍꯅ ꯃꯤꯑꯣꯏꯕ ꯈꯨꯗꯤꯡꯃꯛꯀꯤ ꯏꯝꯇꯤꯍꯥꯟ ꯂꯧꯏ꯫ ꯀꯅꯥꯒꯨꯝꯕꯗꯅ ꯑꯋꯥꯕ ꯄꯤ, ꯀꯅꯥꯒꯨꯝꯕꯗꯅ ꯅꯨꯡꯉꯥꯏꯕ ꯄꯤ꯫ ꯃꯤꯑꯣꯏꯕ ꯈꯨꯗꯤꯡꯃꯛ ꯑꯜꯂꯥꯍꯅ ꯍꯔꯥꯎ ꯅꯨꯡꯉꯥꯏꯔꯒꯇ ꯂꯩꯍꯟꯗꯦ, ꯐꯍꯜꯂꯒꯇ ꯂꯩꯍꯟꯗꯦ꯫ ꯑꯋꯥꯕ ꯑꯃꯁꯨꯡ ꯅꯨꯡꯉꯥꯏꯕ, ꯑꯐꯕ ꯑꯃꯁꯨꯡ ꯐꯠꯇꯕ, ꯂꯣꯏꯅꯃꯛ ꯃꯤꯑꯣꯏꯕꯒꯤ ꯄꯨꯟꯁꯤꯗ ꯑꯜꯂꯥꯍꯅ ꯁꯥꯃꯤꯜ ꯇꯧꯍꯜꯂꯤ꯫ ꯑꯜꯂꯥꯍ ꯃꯁꯥꯃꯛꯅ ꯀꯨꯔꯥꯟ ꯄꯥꯛꯇ ꯑꯁꯨꯝꯅ ꯍꯥꯏꯗꯣꯛꯄꯤ, "ولنبلونكم بشيء من الخوف والجوع ونقص من الأموال والأنفس والثمرات وبشر الصابرين." ꯁꯨꯛꯁꯣꯏꯃꯛ ꯁꯣꯏꯗꯅ, ꯇꯉꯥꯏ ꯐꯗꯅ ꯑꯩꯅ ꯅꯈꯣꯏꯉꯣꯟꯗ ꯏꯝꯇꯤꯍꯥꯟ ꯂꯧꯒꯅꯤ, ꯆꯥꯡꯌꯦꯡ ꯇꯧꯒꯅꯤ, ꯀꯤꯍꯜꯂꯒꯁꯨ ꯑꯩꯅ ꯂꯧꯒꯅꯤ, ꯂꯥꯝꯍꯜꯂꯒꯁꯨ ꯑꯩꯅ ꯂꯧꯒꯅꯤ꯫ ꯑꯗꯨꯒ ꯅꯈꯣꯏꯉꯣꯟꯗ ꯑꯩꯅ ꯃꯥꯟ ꯗꯧꯂꯠ ꯃꯌꯦꯡ ꯇꯥꯍꯜꯂꯒꯁꯨ ꯑꯩꯅ ꯏꯝꯇꯤꯍꯥꯟ ꯂꯧꯒꯅꯤ, ꯆꯥꯡꯌꯦꯡ ꯂꯧꯒꯅꯤ꯫ ꯅꯁꯥꯗꯁꯨ ꯅꯥꯍꯜ ꯂꯦꯛꯍꯜꯂꯒ ꯆꯥꯡꯌꯦꯡ ꯂꯧꯒꯅꯤ꯫ ꯅꯪꯒꯤ ꯏꯃꯨꯡ ꯃꯅꯨꯡꯗ ꯑꯣꯏꯔꯛꯄ ꯌꯥꯏ, ꯅꯁꯥꯗ ꯑꯣꯏꯕ ꯌꯥꯏ, ꯅꯍꯥꯛꯀꯤ ꯊꯋꯥꯏ ꯍꯛꯆꯥꯡꯗ ꯑꯣꯏꯔꯛꯄ ꯌꯥꯏ꯫ ꯑꯩ ꯅꯥꯍꯜꯂꯒ, ꯋꯥꯍꯜꯂꯒ, ꯃꯈꯜ ꯈꯨꯗꯤꯡꯃꯛꯀꯤ ꯑꯩ ꯆꯥꯡꯌꯦꯡ ꯂꯧꯔꯛꯀꯅꯤ꯫ ꯑꯗꯨꯒ ꯆꯤꯟꯖꯥꯛꯇꯁꯨ ꯂꯧꯔꯛꯄ ꯌꯥꯏ, ꯃꯍꯩ ꯃꯔꯣꯡꯗꯁꯨ ꯑꯩ ꯅꯈꯣꯏꯒꯤ ꯏꯝꯇꯤꯍꯥꯟ ꯂꯧꯔꯛꯀꯅꯤ꯫ ꯃꯗꯨꯗ ꯑꯜꯂꯥꯍ ꯑꯩꯒꯤ ꯃꯥꯏꯀꯩꯗꯒꯤ ꯑꯣꯏꯍꯟꯕꯅꯤ, ꯑꯜꯂꯥꯍꯅ ꯑꯣꯏꯍꯟꯕꯅꯤ, ꯑꯜꯂꯥꯍꯒꯤ ꯃꯥꯏꯀꯩꯗꯒꯤꯅꯤ ꯍꯥꯏꯅ ꯈꯜꯂꯒ ꯈꯣꯡꯐꯝ ꯆꯦꯠꯅ ꯏꯃꯥꯟꯗ ꯂꯦꯡꯗꯅ ꯂꯩꯕ꯭ꯔꯥ, ꯁꯥꯕꯤꯠ ꯀꯗꯃꯤ ꯑꯣꯏꯕ꯭ꯔꯥ ꯑꯣꯏꯗꯕ꯭ꯔꯥ ꯍꯥꯏꯕꯗꯨ ꯑꯩ ꯆꯥꯡꯌꯦꯡ ꯂꯧꯒꯅꯤ꯫ ꯀꯔꯤꯒꯨꯝꯕ ꯑꯩꯒꯤ ꯆꯥꯡꯌꯦꯡꯁꯤꯗ ꯃꯥꯏ ꯄꯥꯛꯂꯕ, ꯁꯕꯔ ꯉꯝꯂꯕꯗꯤ, ꯈꯥꯡꯕ ꯀꯜꯂꯕꯗꯤ, ꯋꯕꯁꯤꯔꯤ ꯁꯥꯕꯤꯔꯤꯟ, ꯍꯔꯥꯎ ꯄꯥꯎ ꯄꯤꯌꯨ, ꯁꯕꯔ ꯇꯧꯔꯤꯕ ꯀꯥꯡꯕꯨꯁꯤꯡ ꯑꯗꯨꯗ ꯖꯟꯅꯠꯀꯤ ꯍꯔꯥꯎ ꯄꯥꯎ ꯄꯤꯌꯨ ꯍꯥꯏ ꯑꯜꯂꯥꯍꯅ ꯍꯥꯏꯗꯣꯛꯏꯕꯅꯤ ꯀꯨꯔꯥꯟꯗ꯫ ꯃꯔꯝ ꯑꯗꯨꯅ ꯑꯜꯂꯥꯍ ꯇꯕꯥꯔꯛ ꯋ ꯇꯥꯂꯥꯅ ꯀꯤꯍꯟ ꯈꯪꯍꯜꯂꯒꯁꯨ ꯂꯧꯒꯅꯤ, ꯑꯀꯤꯕ ꯑꯈꯪꯕ ꯄꯣꯛꯍꯟꯒꯅꯤ, ꯑꯗꯨꯒ ꯑꯩꯈꯣꯏꯉꯣꯟꯗ ꯏꯝꯇꯤꯍꯥꯟ ꯂꯧꯒꯅꯤ꯫ ꯑꯜꯂꯥꯍꯗ ꯊꯥꯖꯕ ꯊꯝꯕ꯭ꯔꯥ, ꯑꯜꯂꯥꯍꯗꯒꯤ ꯃꯥꯏ ꯂꯩꯊꯣꯛꯄ꯭ꯔꯥ ꯂꯩꯊꯣꯛꯇꯕ꯭ꯔꯥ ꯌꯦꯡꯒꯅꯤ꯫ ꯀꯔꯤꯒꯨꯝꯕ ꯃꯇꯝꯗꯅ ꯆꯥꯕ ꯐꯪꯗꯕꯒꯤ, ꯂꯥꯏꯔ ꯇꯥꯜꯍꯟꯕꯒꯤ, ꯑꯋꯥꯕꯒꯤ, ꯆꯥꯕ ꯁꯦꯠꯄ ꯃꯔꯥꯡ ꯀꯥꯏꯗꯕꯒꯤ, ꯂꯥꯝꯍꯜꯂꯒ ꯆꯥꯕ ꯐꯪꯍꯟꯗ꯭ꯔꯒ ꯏꯝꯇꯤꯍꯥꯟ ꯂꯧꯔꯛꯀꯅꯤ ꯑꯜꯂꯥꯍ ꯑꯩꯈꯣꯏꯉꯣꯟꯗꯒꯤ꯫ ꯃꯇꯝ ꯑꯗꯨꯗꯁꯨ ꯑꯜꯂꯥꯍꯗ ꯑꯩꯈꯣꯏ ꯊꯥꯖꯕ ꯊꯝꯕ ꯇꯥꯏ꯫ ꯄꯤꯖꯕ ꯑꯃꯁꯨꯡ ꯄꯤꯊꯛꯄ ꯑꯜꯂꯥꯍꯒꯤ ꯈꯨꯠꯇꯒꯤꯅꯤ, ꯑꯜꯂꯥꯍꯒꯤ ꯈꯨꯠꯇ ꯂꯩꯕꯅꯤ ꯍꯥꯏꯅ ꯁꯕꯔ ꯇꯧꯒꯗꯕꯅꯤ ꯑꯩꯈꯣꯏ꯫ ꯀꯔꯤꯒꯨꯝꯕ ꯃꯇꯝꯗ ꯑꯩꯈꯣꯏꯒꯤ ꯃꯥꯟ, ꯑꯩꯈꯣꯏꯒꯤ ꯁꯝꯄꯇꯤ ꯃꯥꯡꯍꯟ ꯇꯥꯛꯍꯜꯂꯛꯄ ꯌꯥꯏ꯫ ꯂꯧ ꯍꯤꯡꯒꯣꯜꯗ ꯑꯣꯏꯕ ꯌꯥꯏ, ꯒꯥꯔꯤ ꯂꯩꯕꯅ ꯒꯥꯔꯤꯗ ꯑꯣꯏꯕ ꯌꯥꯏ, ꯗꯨꯀꯥꯟ ꯂꯩꯕꯅ ꯗꯨꯀꯥꯟꯗ ꯑꯣꯏꯕ ꯌꯥꯏ꯫ ꯃꯥꯒꯤ ꯄ꯭ꯔꯣꯄꯔꯇꯤ, ꯃꯥꯒꯤ ꯁꯝꯄꯇꯤ, ꯃꯥꯟ ꯗꯧꯂꯠꯇꯁꯨ ꯑꯜꯂꯥꯍꯅ ꯃꯥꯡ ꯇꯥꯛꯍꯜꯂꯒ, ꯁꯣꯏꯍꯟ ꯉꯥꯝꯍꯜꯂꯒ, ꯑꯜꯂꯥꯍ ꯏꯝꯇꯤꯍꯥꯟ ꯂꯧꯔꯛꯀꯗꯧꯔꯤ ꯑꯩꯈꯣꯏꯉꯣꯟꯗ꯫ ꯃꯈꯜ ꯈꯨꯗꯤꯡꯃꯛꯇ, ꯑꯦꯡꯒꯜ ꯈꯨꯗꯤꯡꯃꯛꯇ ꯏꯟꯁꯥꯟ ꯃꯤꯑꯣꯏꯕꯒꯤ ꯑꯜꯂꯥꯍ ꯇꯕꯥꯔꯛ ꯋ ꯇꯥꯂꯥꯅ ꯆꯥꯡꯌꯦꯡ ꯂꯧꯒꯗꯧꯔꯤ꯫ ꯃꯇꯝ ꯑꯗꯨꯗ ꯑꯩꯈꯣꯏ ꯑꯜꯂꯥꯍꯒꯤ ꯃꯥꯏꯀꯩꯗꯒꯤꯅꯤ ꯍꯥꯏꯅ ꯈꯜꯂꯒ ꯁꯕꯔ ꯇꯧꯒꯗꯕꯅꯦꯕ꯫ ꯁꯕꯔ ꯇꯧꯔꯕꯗꯤ ꯁꯕꯔꯒꯤ ꯃꯍꯩꯗꯤ ꯖꯟꯅꯠꯅꯤ꯫ ꯁꯕꯔ ꯇꯧꯕ ꯀꯥꯡꯕꯨꯁꯤꯡꯒꯤꯗꯃꯛꯇ ꯑꯜꯂꯥꯍꯅ ꯖꯟꯅꯠꯀꯤ ꯍꯔꯥꯎ ꯄꯥꯎ ꯄꯤꯊꯣꯛꯎ ꯍꯥꯏꯔꯤ꯫ ꯖꯩꯁꯦ ꯀꯤ ꯑꯜꯂꯥꯍꯒꯤ ꯅꯕꯤ ꯍꯖꯔꯠ ꯑꯌꯨꯕ ꯑꯂꯩꯍꯤ ꯁꯂꯥꯇꯨ ꯋꯁꯂꯥꯝꯅ ꯁꯕꯔ ꯇꯧꯈꯤꯕꯗꯣ꯫ ꯑꯌꯨꯕ ꯑꯂꯩꯍꯤ ꯁꯂꯥꯇꯨ ꯋꯁꯂꯥꯝꯅ, ꯑꯜꯂꯥꯍꯒꯤ ꯅꯕꯤꯅꯤ, ꯑꯌꯨꯕ ꯑꯂꯩꯍꯤ ꯁꯂꯥꯇꯨ ꯋꯁꯂꯥꯝꯅ ꯁꯕꯔ ꯇꯧꯈꯤꯗꯅ꯫ ꯑꯜꯂꯥꯍꯒꯤ ꯅꯕꯤ ꯍꯖꯔꯠ ꯑꯌꯨꯕ ꯑꯂꯩꯍꯤ ꯁꯂꯥꯇꯨ ꯋꯁꯂꯥꯝ ꯔꯋꯥꯌꯠ ꯈꯔꯗ ꯁꯥꯝꯅꯤ ꯍꯥꯏ, ꯔꯋꯥꯌꯠ ꯈꯔꯗꯅ ꯏꯔꯥꯛꯅꯤ ꯍꯥꯏ, ꯑꯇꯣꯞꯄ ꯔꯋꯥꯌꯠꯁꯨ ꯂꯩ꯫ ꯃꯍꯥꯛ ꯁꯥꯝꯗꯒꯤꯅꯤ ꯍꯥꯏ, ꯏꯔꯥꯛꯇꯒꯤꯅꯤ ꯍꯥꯏ꯫ ꯌꯨꯁꯨꯐ ꯑꯂꯩꯍꯤ ꯁꯂꯥꯇꯨ ꯋꯁꯂꯥꯝꯒꯤ ꯃꯁꯨꯅꯤ ꯃꯍꯥꯛꯅ ꯂꯧꯈ꯭ꯔꯤꯕꯁꯤ꯫ ꯃꯍꯥꯛ ꯑꯜꯂꯥꯍꯒꯤ ꯅꯕꯤꯅꯤ, ꯌꯥꯝꯅ ꯄꯨꯛꯆꯦꯜ ꯆꯥꯎꯕ ꯅꯕꯤꯅꯤ, ꯄꯤꯊꯣꯛꯄ ꯌꯥꯝꯅ ꯀꯟꯕ ꯅꯕꯤꯅꯤ꯫ ꯅꯣꯡꯃꯒꯤ ꯃꯅꯨꯡꯗ ꯂꯥꯏꯔꯕ 10ꯗꯒꯤ ꯇꯥꯗꯅ ꯆꯥꯛ ꯄꯤꯖꯩ꯫ ꯁꯦꯠꯅ ꯏꯟꯅꯅꯕ ꯂꯩꯇꯕ, ꯐꯤ ꯁꯦꯠꯅꯅꯕ ꯂꯩꯇꯕ ꯑꯇꯣꯟꯕꯁꯤꯡꯕꯨ ꯐꯤ ꯁꯦꯠꯍꯜꯂꯤ꯫ ꯀꯣꯏꯊꯤ ꯊꯤꯔꯒ ꯁꯦꯠꯍꯟꯕ ꯃꯤꯁꯛꯅꯤ, ꯑꯗꯨꯒꯨꯝꯕ ꯅꯕꯤꯅꯤ ꯃꯍꯥꯛꯁꯤ꯫ ꯂꯩꯇ ꯂꯥꯏꯔꯕꯗ ꯄꯤꯖ ꯄꯤꯊꯛꯄ ꯌꯥꯝꯅ ꯀꯟꯕ, ꯑꯋꯥꯕ ꯇꯥꯔꯕꯁꯤꯡꯒꯤ ꯆꯪꯁꯤꯜꯂꯒ ꯃꯇꯦꯡ ꯄꯥꯡꯕꯤꯕ ꯑꯗꯨꯒꯨꯝꯕ ꯅꯕꯤ ꯑꯃꯈꯛꯇꯪꯅꯤ꯫ ꯃꯤꯅꯨꯡꯁꯤ ꯌꯥꯝꯅ ꯆꯥꯎꯕꯅꯤ, ꯄꯨꯛꯆꯦꯜ ꯌꯥꯝꯅ ꯆꯥꯎꯕꯅꯤ, ꯄꯤꯊꯣꯛꯄ ꯌꯥꯝꯅ ꯀꯟꯕꯅꯤ꯫ ꯃꯤꯉꯣꯟꯗ ꯄꯤꯊꯣꯛꯍꯧꯗ꯭ꯔꯤ ꯐꯥꯎꯕ, ꯃꯤꯉꯣꯟꯗ ꯄꯤꯖꯍꯧꯗ꯭ꯔꯤ ꯐꯥꯎꯕ ꯃꯁꯥ ꯆꯥꯗꯕ ꯅꯕꯤꯅꯤ꯫ ꯁꯕꯔ ꯌꯥꯝꯅ ꯂꯩꯕꯅꯤ꯫ ꯑꯜꯂꯥꯍꯅ ꯃꯥꯟ ꯌꯥꯝꯅ ꯄꯤ, ꯗꯧꯂꯠ ꯌꯥꯝꯅ ꯄꯤ, ꯅꯤꯌꯥꯃꯠ ꯃꯔꯥꯡ ꯀꯥꯏꯅ ꯄꯤꯕ ꯅꯕꯤꯅꯤ ꯑꯜꯂꯥꯍꯒꯤ ꯅꯕꯤ ꯑꯌꯨꯕ ꯑꯂꯩꯍꯤ ꯁꯂꯥꯇꯨ ꯋꯁꯂꯥꯝ ꯍꯥꯏꯕꯁꯤ꯫ ꯃꯍꯥꯛ ꯔꯋꯥꯌꯠꯁꯤꯡꯗ, ꯇꯥꯔꯤꯈꯀꯤ ꯔꯋꯥꯌꯠꯁꯤꯡꯗ ꯑꯁꯨꯝꯅ ꯂꯥꯛꯏ, ꯃꯍꯥꯛꯁꯤ ꯎꯠ, ꯌꯥꯎ, ꯍꯥꯃꯦꯡ, ꯁꯒꯣꯜ 70,000ꯗꯒꯤ ꯇꯥꯗꯅ ꯂꯩ꯫ ꯍꯥꯃꯦꯡ 70,000, ꯎꯠ 70,000, ꯀꯌꯥꯝ ꯌꯥꯝꯅ ꯃꯥꯟ ꯗꯧꯂꯠ ꯂꯩꯔꯝꯃꯅꯤ ꯌꯦꯡꯉꯨ꯫ ꯑꯧꯂꯥꯗꯁꯨ ꯃꯔꯥꯡ ꯀꯥꯏꯕ, ꯃꯤꯑꯣꯏꯕꯒꯤ ꯅꯨꯡꯉꯥꯏꯕ ꯍꯥꯏꯔꯤꯁꯦ ꯑꯧꯂꯥꯗ, ꯑꯧꯂꯥꯗ ꯐꯪꯉꯕ, ꯃꯥꯟ ꯂꯩꯔꯕ, ꯂꯣꯏꯔꯦ꯫ ꯑꯗꯨ ꯑꯣꯏꯔꯒꯗꯤ ꯃꯤꯑꯣꯏꯕꯒꯤ ꯄꯨꯟꯁꯤꯗ ꯅꯨꯡꯉꯥꯏꯕ ꯍꯥꯏꯔꯤꯁꯤ ꯑꯧꯂꯥꯗ ꯐꯪꯕ, ꯑꯧꯂꯥꯗ ꯃꯔꯥꯡ ꯀꯥꯏꯅ ꯂꯩꯕ, ꯃꯃꯤꯠꯇ ꯑꯧꯂꯥꯗ ꯎꯕ, ꯑꯗꯨꯒ ꯗꯨꯅꯤꯌꯥꯒꯤ ꯑꯋꯥꯠꯄ ꯑꯃꯠꯇ ꯂꯩꯇꯅ ꯃꯥꯜ ꯃꯔꯥꯡ ꯀꯥꯏꯅ ꯂꯩꯕ, ꯁꯤꯅꯦ ꯍꯥꯏꯕ ꯅꯨꯡꯉꯥꯏꯕ ꯍꯥꯏꯔꯤꯁꯤ꯫ ꯍꯥꯏꯔꯤꯕ ꯃꯥꯜ ꯑꯃꯁꯨꯡ ꯑꯧꯂꯥꯗ ꯑꯁꯦ ꯃꯤꯑꯣꯏꯕꯅ ꯗꯔꯀꯥꯔ ꯑꯣꯏꯔꯤꯕꯁꯦ, ꯃꯁꯤ ꯑꯃꯠꯇ ꯋꯥꯠꯇꯅ ꯃꯉꯣꯟꯗ ꯂꯩ꯫ ꯔꯋꯥꯌꯠ ꯈꯔꯗ ꯃꯆꯥ ꯇꯔꯦꯠꯅꯤ ꯍꯥꯏꯅ ꯂꯥꯛꯏ꯫ ꯄꯤꯕꯥ ꯇꯔꯦꯠ, ꯅꯨꯄꯤ ꯑꯍꯨꯝ꯫ ꯔꯋꯥꯌꯠ ꯈꯔꯗꯅ ꯄꯤꯕꯥ ꯃꯔꯤ, ꯅꯨꯄꯤ ꯑꯍꯨꯝ, ꯑꯁꯨꯃꯥꯏꯅ ꯂꯥꯛꯏ꯫ ꯑꯧꯂꯥꯗꯁꯨ ꯃꯔꯥꯡ ꯀꯥꯏꯅ ꯂꯩ, ꯃꯥꯜ ꯗꯧꯂꯠꯁꯨ ꯃꯔꯥꯡ ꯀꯥꯏꯅ ꯂꯩ꯫ ꯃꯔꯝ ꯑꯗꯨꯅ ꯌꯥꯎ ꯁꯦꯟꯅꯅꯕ ꯃꯤ ꯇꯣꯉꯥꯟꯅ ꯊꯝꯃꯤ, ꯁꯒꯣꯜ ꯁꯦꯟꯅꯅꯕ ꯃꯤ ꯇꯣꯉꯥꯟꯅ ꯊꯝꯃꯤ, ꯎꯠ ꯁꯦꯟꯅꯅꯕ ꯃꯤ ꯇꯣꯉꯥꯟꯅ ꯊꯝꯃꯤ꯫ ꯃꯗꯨꯗꯒꯤ ꯁꯨꯝꯂꯛꯄ ꯁꯪꯒꯣꯝꯇꯅꯁꯨ ꯑꯗꯨꯛꯀꯤ ꯃꯇꯤꯛ ꯃꯔꯥꯡ ꯀꯥꯏ꯫ ꯃꯑꯣꯡ ꯑꯁꯨꯝ ꯇꯧꯗꯨꯅ ꯏꯅꯥꯛ ꯀꯩꯔꯥꯛ ꯈꯨꯟꯕ, ꯄꯨꯛꯆꯦꯜ ꯆꯥꯎꯕ, ꯃꯤꯅꯨꯡꯁꯤ ꯂꯩꯕ, ꯄꯤꯖꯕ ꯀꯟꯕ, ꯄꯤꯊꯣꯛꯄ ꯀꯟꯕ, ꯑꯋꯥꯕ ꯂꯩꯇ ꯂꯥꯏꯔꯕꯁꯤꯡꯒꯤ ꯃꯇꯦꯡ ꯄꯥꯡꯕ, ꯌꯥꯝꯅ ꯁꯕꯔ ꯂꯩꯕ, ꯑꯗꯨꯒꯨꯝꯕ ꯏꯅꯥꯛ ꯀꯩꯔꯥꯛ ꯈꯨꯟꯕ ꯅꯕꯤꯅꯤ ꯍꯖꯔꯠ ꯑꯌꯨꯕ ꯑꯂꯩꯍꯤ ꯁꯂꯥꯇꯨ ꯋꯁꯁꯂꯥꯝ꯫ ꯔꯋꯥꯌꯠ ꯈꯔꯒꯤ ꯃꯇꯨꯡ ꯏꯟꯅ ꯃꯍꯥꯛꯅ ꯑꯜꯂꯥꯍꯗ ꯅꯤꯖꯩ ꯍꯥꯏ, "ꯌꯥ ꯑꯜꯂꯥꯍ, ꯅꯍꯥꯛꯀꯤ ꯅꯤꯌꯥꯃꯠ, ꯅꯍꯥꯛꯀꯤ ꯔꯣꯖꯤ ꯔꯤꯖꯛ, ꯅꯪꯅ ꯄꯤꯔꯤꯕ ꯃꯥꯜ ꯗꯧꯂꯠ ꯁꯝꯄꯇꯤ ꯃꯌꯥꯝꯁꯦ, ꯃꯁꯤ ꯂꯩꯔꯒ ꯃꯁꯤꯒꯤ ꯃꯊꯛꯇ ꯏꯕꯥꯗꯠ ꯇꯧꯕꯁꯤꯗꯤ, ꯁꯤꯗꯒꯤ ꯍꯦꯟꯅ ꯏꯕꯥꯗꯠ ꯇꯧꯕ ꯉꯝꯅꯕꯒꯤꯗꯃꯛꯇ ꯑꯩꯉꯣꯟꯗ ꯑꯋꯥ ꯑꯅꯥ ꯄꯤꯕꯤꯌꯨ꯫ ꯑꯋꯥ ꯑꯅꯥ ꯇꯥꯔꯒ ꯅꯨꯡꯉꯥꯏꯔꯤꯉꯩꯗ ꯇꯧꯕ ꯏꯕꯥꯗꯠꯇꯒꯤꯗꯤ ꯑꯋꯥ ꯑꯅꯥ ꯇꯥꯔꯒ ꯇꯧꯕ ꯏꯕꯥꯗꯠꯅ ꯍꯦꯟꯅ ꯊꯃꯣꯏ ꯆꯪꯕ ꯍꯦꯟꯒꯅꯤ꯫ ꯑꯋꯥ ꯑꯅꯥ ꯄꯤꯕꯤꯌꯨ" ꯍꯥꯏꯅ ꯃꯍꯥꯛꯅ ꯅꯤꯖꯩ ꯍꯥꯏ ꯑꯜꯂꯥꯍꯗ, ꯔꯋꯥꯌꯠ ꯈꯔꯒꯤ ꯃꯇꯨꯡ ꯏꯟꯅ꯫ ꯔꯋꯥꯌꯠ ꯈꯔꯗꯅ ꯐꯔꯤꯁꯇꯥꯁꯤꯡꯅ ꯃꯍꯥꯛꯀꯤ ꯏꯕꯥꯗꯠ ꯈꯨꯇꯧ, ꯃꯍꯥꯛꯅ ꯑꯜꯂꯥꯍꯕꯨ ꯅꯤꯡꯖꯕ, ꯑꯜꯂꯥꯍꯒꯤ ꯏꯕꯥꯗꯠ ꯇꯧꯕ, ꯃꯇꯝ ꯑꯃꯠꯇ ꯃꯥꯡꯍꯟꯗꯅ, ꯃꯤꯀꯨꯞ ꯑꯃꯐꯥꯎ ꯃꯥꯡꯍꯟꯗꯅ ꯃꯍꯥꯛꯅ ꯑꯜꯂꯥꯍꯒꯤ ꯇꯧꯕꯤꯃꯟ ꯈꯪꯕ ꯎꯠꯄ, ꯑꯜꯂꯥꯍꯒꯤ ꯁꯨꯀꯔ ꯑꯗꯥ ꯇꯧꯕ ꯎꯠꯄꯁꯦ, ꯃꯁꯤ ꯎꯔꯒ ꯐꯔꯤꯁꯇꯥꯁꯤꯡꯅ ꯃꯍꯥꯛꯀꯤ ꯃꯃꯤꯡꯁꯤ ꯂꯧꯅꯩ ꯍꯥꯏ꯫ ꯌꯦꯡꯉꯨ, ꯀꯌꯥꯗ ꯃꯇꯤꯛ ꯃꯒꯨꯟ ꯂꯩꯅ ꯇꯧꯈ꯭ꯔꯕ ꯏꯕꯥꯗꯠꯅꯣ ꯑꯜꯂꯥꯍꯒꯤ ꯅꯕꯤ ꯑꯌꯨꯕꯅ꯫ ꯃꯇꯝ ꯑꯃꯐꯥꯎ ꯃꯥꯡꯍꯟꯗꯅ ꯑꯜꯂꯥꯍꯒꯤ ꯏꯕꯥꯗꯠꯇ ꯃꯨꯕꯇꯂꯥ ꯂꯦꯞꯇꯅ ꯑꯗꯨꯝ ꯑꯍꯤꯡ ꯅꯨꯡꯊꯤꯟ ꯈꯥꯛꯇꯅ ꯏꯕꯥꯗꯠ ꯇꯧꯔꯒ ꯂꯩ꯫ ꯃꯍꯥꯛꯀꯤ ꯏꯕꯥꯗꯠꯁꯤꯗꯤ ꯉꯛꯏꯍꯦ ꯍꯥꯏꯅ ꯐꯔꯤꯁꯇꯥꯁꯤꯡꯅ ꯉꯛꯅꯩ ꯀꯥꯏꯅ꯫ ꯑꯗ ꯑꯜꯂꯥꯍ ꯇꯕꯥꯔꯛ ꯋ ꯇꯥꯂꯥꯒꯤ ꯃꯥꯏꯀꯩꯗꯒꯤ ꯋꯥꯍꯤ ꯂꯥꯛꯏ ꯑꯌꯨꯕꯇ, "ꯑꯦ ꯑꯌꯨꯕ, ꯅꯪ ꯅꯥꯗ ꯌꯦꯛꯇꯅ ꯅꯨꯡꯉꯥꯏ ꯌꯥꯏꯐꯅ ꯂꯩꯕꯁꯤꯅ ꯍꯦꯟꯅ ꯐꯕ꯭ꯔꯥ, ꯅꯠꯇ꯭ꯔꯒꯅ ꯑꯅꯥ ꯑꯌꯦꯛ ꯑꯋꯥ ꯑꯅꯥ ꯌꯥꯎꯔꯒ ꯂꯩꯕꯁꯤꯅ ꯐꯕ꯭ꯔꯥ?" ꯍꯥꯏꯅ꯫ ꯑꯗꯨꯗ ꯑꯌꯨꯕꯅ, "ꯌꯥ ꯑꯜꯂꯥꯍ, ꯑꯋꯥ ꯑꯅꯥ ꯑꯅꯥ ꯑꯌꯦꯛ ꯌꯥꯎꯔꯒ ꯂꯩꯕꯁꯤꯅ ꯍꯦꯟꯅ ꯄꯥꯝꯃꯤ꯫ ꯃꯗꯨꯗ ꯏꯕꯥꯗꯠ ꯇꯧꯕ ꯑꯃꯁꯨꯡ ꯃꯗꯨꯒꯤ ꯁꯕꯔꯗꯨꯒꯤ ꯁꯋꯥꯕꯇꯨ ꯑꯩ ꯐꯪꯖꯒꯦ ꯍꯥꯏꯅ ꯃꯍꯥꯛꯅ ꯌꯥꯈꯤꯕꯅꯤ ꯍꯥꯏꯅꯁꯨ ꯂꯥꯛꯏ꯫ ꯔꯋꯥꯌꯠ ꯈꯔꯗꯅ ꯑꯁꯨꯝꯅ ꯂꯥꯛꯏ, ꯁꯩꯇꯥꯟꯅ ꯃꯍꯥꯛꯀꯤ ꯏꯕꯥꯗꯠꯇꯨ ꯎꯔꯒ ꯀꯜꯂꯛꯄꯗꯒꯤ ꯑꯜꯂꯥꯍꯗ ꯗꯔꯈ꯭ꯋꯥꯁ ꯇꯧꯏ ꯍꯥꯏ ꯁꯩꯇꯥꯟꯅ, "ꯌꯥ ꯑꯜꯂꯥꯍ, ꯑꯌꯨꯕꯅ ꯇꯧꯔꯤꯕ ꯏꯕꯥꯗꯠ ꯑꯁꯤꯗꯤ ꯃꯥꯟ ꯗꯧꯂꯠ ꯃꯔꯥꯡ ꯀꯥꯏꯔꯒ ꯇꯧꯕ ꯏꯕꯥꯗꯠꯅꯤ, ꯑꯁꯤꯗꯤ ꯂꯧꯗꯦ, ꯑꯁꯤꯗꯤ ꯚꯦꯂꯨ ꯂꯩꯇꯦ, ꯑꯁꯤꯗꯤ ꯑꯋꯥꯠꯄ ꯑꯃꯠꯇ ꯂꯩꯍꯟꯗ꯭ꯔꯕ ꯃꯇꯨꯡꯗ, ꯃꯥꯟꯒꯤ ꯗꯧꯂꯠꯀꯤ, ꯂꯨꯄꯥꯒꯤ ꯄꯩꯁꯥꯒꯤ, ꯆꯥꯅꯅꯕ ꯊꯛꯅꯅꯕ ꯀꯔꯤꯃꯠꯇ ꯑꯋꯥꯠꯄ ꯂꯩꯍꯟꯗ꯭ꯔꯕ ꯀꯥꯟꯗ ꯇꯧꯕ ꯏꯕꯥꯗꯠ ꯑꯁꯤꯗꯤ ꯑꯩꯈꯣꯏ ꯑꯁꯤꯗꯤ ꯂꯣꯏꯅꯃꯛ ꯉꯝꯒꯅꯤ, ꯃꯤ ꯈꯨꯗꯤꯡꯃꯛ, ꯑꯁꯤꯗꯤ ꯃꯥꯇ ꯅꯠꯇꯦ ꯑꯁꯤꯗꯤ꯫ ꯑꯗꯨꯅ ꯃꯍꯥꯛꯅ ꯏꯕꯥꯗꯠ ꯇꯧꯏ ꯇꯧꯗꯦ ꯍꯥꯏꯁꯤ ꯈꯪꯒꯦ ꯍꯥꯏꯔꯒꯗꯤ ꯃꯉꯣꯟꯗꯒꯤ ꯂꯩꯔꯝꯃꯤꯕ ꯃꯥꯟ ꯗꯧꯂꯠ, ꯁꯝꯄꯇꯤ ꯄꯨꯝꯅꯃꯛ ꯑꯁꯦ, ꯅꯤꯌꯥꯃꯠ ꯄꯨꯝꯅꯃꯛꯁꯦ ꯂꯣꯏꯅ ꯂꯧꯊꯣꯛꯑꯒ ꯃꯁꯥ ꯈꯛꯇ ꯂꯩꯍꯟꯕꯤꯌꯨ, ꯑꯗꯨꯗ ꯇꯧꯕ꯭ꯔꯥ ꯇꯧꯗꯕ꯭ꯔꯥ ꯌꯦꯡꯉꯁꯤ" ꯀꯥꯏꯅ ꯁꯩꯇꯥꯟꯅ ꯑꯜꯂꯥꯍꯗ ꯑꯔꯖ ꯇꯧꯕꯗ ꯑꯜꯂꯥꯍꯅ, "ꯐꯔꯦ, ꯐꯔꯦ, ꯑꯩꯒꯤ ꯕꯟꯗꯥꯗ ꯅꯪꯅ ꯑꯗꯨꯃꯥꯏꯅ ꯈꯜꯂꯕꯗꯤ, ꯃꯉꯣꯟꯗ ꯃꯥꯟ ꯗꯧꯂꯠ ꯂꯩꯔꯤꯉꯩꯗ, ꯃꯥꯟ ꯗꯧꯂꯠ ꯃꯔꯥꯡ ꯀꯥꯏꯅ ꯄꯤꯔꯤꯉꯩꯗ, ꯃꯁꯥ ꯃꯎ ꯐꯍꯜꯂꯤꯉꯩꯗ, ꯑꯋꯥꯠꯄ ꯑꯃꯠꯇ ꯂꯩꯇꯕ ꯃꯇꯝꯗ ꯇꯧꯔꯤꯕ ꯏꯕꯥꯗꯠ ꯑꯁꯦ, ꯑꯁꯤꯒꯤꯁꯤ ꯂꯩꯇ꯭ꯔ ꯃꯇꯨꯡꯗꯁꯨ ꯌꯦꯡꯁꯤ, ꯇꯧꯕ꯭ꯔꯥ ꯇꯧꯗꯕ꯭ꯔꯥ ꯌꯦꯡꯁꯤꯅ ꯅꯪꯅ ꯍꯥꯏꯔꯕꯅꯤꯅ, ꯐꯔꯦ, ꯌꯦꯡꯉꯒꯦ, ꯑꯗꯨꯗꯤ ꯂꯧꯊꯣꯛꯑꯁꯤ꯫ ꯑꯩꯒꯤ ꯑꯁꯦꯡꯕ ꯕꯟꯗꯥꯁꯤꯡꯗꯤ ꯃꯥꯟ ꯗꯧꯂꯠ ꯂꯩꯔꯁꯨ ꯇꯧꯅꯤ, ꯂꯩꯇ꯭ꯔꯁꯨ ꯑꯩꯒꯤ ꯏꯕꯥꯗꯠ ꯇꯧꯅꯤ, ꯅꯨꯡꯉꯥꯏꯔꯁꯨ ꯑꯩꯒꯤ ꯏꯕꯥꯗꯠ ꯇꯧꯅꯤ, ꯅꯨꯡꯉꯥꯏꯇ꯭ꯔꯁꯨ ꯑꯩꯒꯤ ꯏꯕꯥꯗꯠ ꯇꯧꯅꯤ꯫ ꯐꯔꯦ, ꯑꯗꯨꯗꯤ ꯌꯦꯡꯉꯁꯦꯅ" ꯑꯜꯂꯥꯍꯅ ꯁꯩꯇꯥꯟꯒꯤ ꯆꯦꯂꯦꯟꯖꯗꯨꯗ ꯌꯥꯔꯒ ꯍꯖꯔꯠ ꯑꯌꯨꯕꯇ ꯂꯩꯔꯝꯕ ꯃꯥꯟ ꯗꯧꯂꯠ ꯄꯨꯝꯅꯃꯛ, ꯑꯜꯂꯥꯍꯒꯤ ꯅꯤꯌꯥꯃꯠ ꯃꯔꯥꯡ ꯀꯥꯏꯕ ꯃꯌꯥꯝꯁꯤꯡꯗꯣ ꯂꯣꯏꯅꯃꯛ ꯂꯧꯊꯣꯛꯑꯒ ꯑꯜꯂꯥꯍꯅ ꯌꯦꯡꯕꯅꯤ ꯍꯥꯏꯅꯁꯨ ꯂꯥꯛꯏ ꯔꯋꯥꯌꯠ ꯈꯔꯗ꯫ ꯕꯍꯔꯍꯥꯜ, ꯖꯣ ꯚꯤ ꯍꯣ, ꯑꯃꯕꯨ ꯑꯣꯏꯁꯅꯨ, ꯑꯃꯕꯨ ꯑꯣꯏꯁꯅꯨ, ꯑꯌꯨꯕ ꯑꯂꯩꯍꯤ ꯁꯂꯥꯇꯨ ꯋꯁꯁꯂꯥꯝꯗ ꯂꯩꯔꯝꯕ ꯃꯥꯟ ꯗꯧꯂꯠ ꯑꯜꯂꯥꯍꯅ ꯁꯤꯍꯟꯈ꯭ꯔꯦ꯫ ꯎꯠ ꯂꯩꯔꯝꯃꯤ, ꯎꯠ 70,000 ꯂꯩꯔꯝꯃꯤ꯫ ꯎꯠ ꯁꯦꯟꯕ ꯀꯥꯡꯕꯨꯁꯤꯡꯅ ꯎꯠ ꯁꯦꯟꯕ ꯆꯠꯈꯤ꯫ ꯑꯜꯂꯥꯍꯒꯤ ꯃꯥꯏꯀꯩꯗꯒꯤ, ꯒꯥꯏꯕꯇꯒꯤ ꯃꯩ ꯂꯥꯛꯏ꯫ ꯃꯩ ꯂꯥꯛꯑꯒ, ꯃꯩꯕꯨꯟ ꯑꯣꯏꯅ ꯂꯥꯛꯑꯒ ꯃꯩꯁꯤꯡꯗꯨꯅ ꯆꯥꯛꯊꯦꯛꯑꯒ ꯎꯠ ꯁꯤꯈꯤ꯫ ꯇꯝꯃꯩ ꯃꯉꯣꯟꯗ ꯎꯠ ꯂꯣꯏꯅ ꯁꯤꯈ꯭ꯔꯦꯅ ꯎꯠ ꯁꯦꯟꯕꯁꯤꯡꯅ꯫ ꯑꯜꯂꯥꯍꯒꯤ ꯃꯥꯟꯅꯤ, ꯑꯜꯂꯥꯍꯅ ꯄꯥꯝꯗꯨꯅ ꯄꯨꯈ꯭ꯔꯦꯅ ꯁꯕꯔ ꯇꯧꯏ, ꯉꯝꯗꯦ꯫ ꯁꯩꯇꯥꯟꯅ ꯑꯃꯨꯛꯀ ꯆꯥꯛꯏ, ꯑꯁ, ꯉꯝꯗꯦ, ꯎꯠ ꯆꯠꯍꯜꯂꯁꯨ ꯉꯝꯗꯦ꯫ ꯁꯥ ꯁꯟ ꯑꯇꯣꯞꯄ ꯌꯥꯎ ꯍꯥꯃꯦꯡ ꯑꯃꯨꯛꯀ ꯃꯨꯠꯍꯟꯁꯤ, ꯍꯥꯠꯍꯟꯁꯦꯅ ꯌꯥꯎ ꯍꯥꯃꯦꯡ ꯑꯃꯨꯛꯀ ꯍꯥꯠꯂꯤ꯫ ꯑꯖꯥꯕ ꯂꯥꯛꯏ, ꯃꯩ ꯂꯥꯛꯑꯒ ꯑꯃꯨꯛꯀ ꯍꯥꯠꯂꯤ, ꯌꯥꯎ ꯍꯥꯃꯦꯡ ꯁꯤ, ꯑꯗꯨꯗꯁꯨ ꯑꯜꯂꯥꯍꯒꯤ ꯏꯕꯥꯗꯠ ꯊꯥꯗꯣꯛꯇꯦ, ꯑꯜꯂꯥꯍꯒꯤ ꯏꯕꯥꯗꯠ ꯊꯥꯗꯣꯛꯇꯦꯕ꯫ ꯑꯗꯨꯗꯒꯤꯗꯤ ꯑꯜꯂꯥꯍꯒꯤ ꯏꯕꯥꯗꯠꯁꯤ ꯁꯨꯡꯊꯥ ꯊꯥꯗꯣꯔꯛꯇꯕꯁꯤꯗꯒꯤꯗꯤ ꯑꯃꯨꯛꯀ ꯀꯃꯥꯏꯅ ꯇꯧꯒꯦ ꯀꯥꯟꯗ, ꯃꯥꯒꯤ ꯁꯥ ꯁꯟ ꯃꯥꯟ ꯗꯧꯂꯠ ꯂꯩꯔꯝꯕ ꯄꯨꯝꯅꯃꯛ ꯂꯣꯏꯅꯃꯛ ꯁꯤꯍꯜꯂꯕꯁꯤꯗꯁꯨ ꯑꯜꯂꯥꯍꯒꯤ ꯏꯕꯥꯗꯠꯇꯒꯤ ꯃꯍꯥꯛ ꯃꯥꯏ ꯂꯩꯊꯣꯛꯇꯦ꯫ ꯑꯜꯂꯥꯍꯒꯤ ꯃꯥꯟꯅꯤ, ꯑꯜꯂꯥꯍꯅ ꯄꯥꯝꯕꯗꯨ ꯄꯨꯈ꯭ꯔꯤꯕꯅꯤ ꯍꯥꯏꯅ ꯈꯜꯂꯒ ꯑꯗꯨꯝ ꯑꯜꯂꯥꯍꯒꯤ ꯏꯕꯥꯗꯠ ꯇꯧꯗꯨꯅ ꯂꯩ꯫ ꯃꯁꯤꯗꯤ ꯌꯥꯔꯣꯏꯗꯧꯔꯤꯅ ꯃꯆꯥꯁꯤꯡ ꯑꯃꯨꯛꯀ ꯁꯤꯍꯜꯂꯤ꯫ ꯃꯍꯥꯛꯀꯤ ꯃꯆꯥ ꯃꯈꯩ, ꯑꯄꯣꯛꯄ ꯃꯆꯥ ꯃꯈꯩ ꯂꯣꯏꯅ ꯁꯠ ꯀꯤꯟꯊꯔꯒ, ꯌꯨꯝꯒꯤ ꯁꯠ ꯀꯤꯟꯊꯔꯒ ꯁꯤꯍꯜꯂꯤ, ꯅꯜꯂꯒ ꯍꯠꯍꯜꯂꯤ꯫ ꯅꯪꯒꯤ ꯅꯆꯥ ꯁꯤꯈ꯭ꯔꯦ, ꯅꯪ ꯑꯁꯣꯝꯗ ꯏꯕꯥꯗꯠ ꯇꯧꯗꯨꯅ ꯂꯩꯔꯤ ꯑꯌꯨꯕ꯫ ꯅꯆꯥꯁꯨ ꯁꯤꯈ꯭ꯔꯦ, ꯃꯥꯟ ꯗꯧꯂꯠꯁꯨ ꯂꯣꯏꯅ ꯁꯤꯈ꯭ꯔꯦ, ꯀꯩꯅꯣ ꯇꯧꯗꯣꯔꯤꯁꯦꯅ ꯍꯥꯏ꯫ ꯑꯜꯂꯥꯍꯒꯤ ꯃꯥꯟꯅꯤ, ꯑꯜꯂꯥꯍꯅ ꯄꯤꯕ ꯃꯥꯟꯅꯤ, ꯑꯜꯂꯥꯍꯅ ꯄꯥꯝꯗꯨꯅ ꯂꯧꯁꯤꯟꯈ꯭ꯔꯤꯕꯅꯤ ꯍꯥꯏꯅ ꯍꯥꯏꯔꯒ ꯑꯗꯨꯝ ꯏꯕꯥꯗꯠ ꯇꯧꯔꯒ ꯂꯩ, ꯁꯕꯔ ꯑꯗꯨꯝ ꯇꯧꯔꯒ ꯂꯩ, ꯁꯕꯔ ꯑꯗꯨꯝ ꯇꯧꯔꯒ ꯂꯩ꯫ ꯂꯣꯏꯅꯃꯛ ꯁꯤꯖꯤꯜꯂꯛꯑꯕ, ꯂꯣꯏꯅꯃꯛ ꯃꯥꯡ ꯇꯥꯛꯑ ꯃꯇꯝꯗꯁꯨ ꯑꯗꯨꯝ ꯁꯕꯔ ꯇꯧꯔꯒ ꯂꯩ ꯑꯌꯨꯕ ꯑꯂꯩꯍꯤ ꯁꯂꯥꯇꯨ ꯋꯁꯁꯂꯥꯝꯅ꯫ ꯑꯗꯨꯝ ꯁꯕꯔ ꯇꯧꯔꯒ ꯂꯩ꯫ ꯂꯥꯁꯇ ꯃꯥꯟ ꯗꯧꯂꯠ ꯄꯨꯝꯅꯃꯛ ꯃꯥꯡꯍꯜꯂꯦ, ꯁꯥ ꯁꯟ, ꯏꯔꯣꯏ, ꯌꯥꯎ, ꯍꯥꯃꯦꯡ, ꯎꯠ ꯂꯣꯏꯅ ꯃꯥꯡꯍꯜꯂꯦ, ꯁꯤꯍꯜꯂꯦ꯫ ꯑꯗꯨꯗꯁꯨ ꯃꯍꯥꯛ ꯑꯜꯂꯥꯍꯒꯤ ꯏꯕꯥꯗꯠ ꯇꯧꯔꯒ ꯂꯩ, ꯃꯥꯒꯤ ꯃꯆꯤꯟꯗꯒꯤ ꯎꯐ ꯑꯣꯏꯅ ꯐꯥꯎ ꯍꯥꯏꯗꯦ, ꯑꯗꯨꯝ ꯁꯕꯔ ꯇꯧꯔꯒ ꯂꯩ꯫ ꯃꯍꯥꯛꯀꯤ ꯅꯨꯡꯁꯤꯈ꯭ꯔꯕ ꯃꯆꯥꯁꯤꯡ ꯑꯃꯨꯛꯀ ꯁꯤꯍꯜꯂꯤ, ꯌꯨꯝꯅ ꯅꯟꯖꯤꯜꯂꯒ ꯌꯨꯝ ꯇꯦꯛꯊꯍꯜꯂꯒ ꯁꯤꯍꯜꯂꯤ꯫ ꯑꯗꯨꯗꯁꯨ ꯃꯍꯥꯛ ꯑꯜꯂꯥꯍꯒꯤ ꯏꯕꯥꯗꯠꯇꯒꯤ ꯃꯥꯏ ꯂꯩꯊꯣꯛꯇꯦ꯫ ꯑꯌꯨꯕꯁꯤ ꯀꯌꯥꯗ ꯏꯕꯥꯗꯠ ꯀꯟꯈ꯭ꯔꯕ, ꯀꯌꯥꯗ ꯈꯣꯡꯐꯝ ꯆꯦꯠꯈ꯭ꯔꯕ, ꯀꯌꯥꯗ ꯁꯕꯔ ꯂꯩꯈ꯭ꯔꯕ ꯅꯕꯤꯅꯣ꯫ ꯎꯄꯥꯏ ꯂꯩꯇꯦ꯫ ꯑꯗꯨꯗꯤ ꯃꯁꯥꯗ ꯑꯣꯏꯅ ꯑꯃꯨꯛ ꯑꯋꯥꯕ ꯄꯤꯁꯤ꯫ ꯑꯜꯂꯥꯍꯅ ꯀꯨꯔꯥꯟꯗ ꯍꯥꯏꯈꯤꯗꯅ, "ꯅꯁꯥꯗ ꯄꯤꯔꯛꯄ ꯌꯥꯏ ꯑꯋꯥꯕ, ꯑꯩ ꯆꯥꯡꯌꯦꯡ ꯂꯧꯔꯛꯀꯅꯦꯅ"꯫ ꯃꯗꯨꯃꯛ ꯑꯌꯨꯕꯇꯁꯨ ꯂꯧꯈꯤꯑꯕ꯫ "ونقص من الأموال والأنفس والثمرات" ꯍꯥꯏꯅ ꯀꯨꯔꯥꯟꯗ ꯑꯜꯂꯥꯍꯅ ꯍꯥꯏꯗꯅ, ꯃꯥꯟ ꯗꯧꯂꯠꯇ ꯂꯧꯅꯤ ꯍꯥꯏꯅ ꯍꯥꯏ꯫ ꯃꯥꯟ ꯗꯧꯂꯠꯇ ꯂꯧꯏ ꯑꯌꯨꯕꯀꯤ, ꯀꯔꯤꯝ ꯄꯦꯛ ꯁꯣꯠ ꯂꯧꯕꯤꯗꯦ꯫ ꯃꯁꯥꯗ ꯑꯃꯨꯛ ꯂꯧꯅꯤ ꯍꯥꯏ ꯑꯜꯂꯥꯍꯅ꯫ ꯀꯨꯔꯥꯟ ꯑꯌꯨꯕꯇꯁꯨ ꯂꯧꯏ ꯃꯁꯥꯗ꯫ ꯃꯁꯥꯗ ꯀꯗꯥꯏ ꯐꯥꯎ ꯂꯧꯏ ꯍꯥꯏꯕ ꯀꯥꯟꯗ, ꯑꯜꯂꯥꯍ ꯇꯕꯥꯔꯛ ꯋ ꯇꯥꯂꯥꯅ ꯍꯥꯒꯠꯆꯕꯒꯤ ꯑꯅꯥꯕ ꯑꯃ ꯊꯣꯛꯍꯜꯂꯦ ꯑꯌꯨꯕ ꯑꯂꯩꯍꯤ ꯁꯂꯥꯇꯨ ꯋꯁꯁꯂꯥꯝꯗ꯫ ꯍꯥꯒꯠꯆꯕ꯫ ꯐꯨꯔꯤ ꯃꯇꯨꯝ ꯃꯇꯨꯝ ꯃꯆꯥ ꯃꯆꯥ ꯆꯣꯡꯊꯣꯛꯍꯜꯂꯛꯏ, ꯑꯗꯨꯒ ꯑꯗꯨꯝ ꯈꯣꯠꯍꯜꯂꯤ, ꯑꯗꯨꯝ ꯈꯣꯠꯍꯜꯂꯤ, ꯍꯥꯒꯠꯆꯍꯜꯂꯤ꯫ ꯍꯥꯒꯠꯆꯕꯒꯤ ꯑꯅꯥꯕ ꯑꯃ ꯑꯜꯂꯥꯍꯅ ꯄꯣꯛꯍꯜꯂꯤ꯫ ꯍꯥꯏꯔꯤꯕ ꯍꯥꯒꯠꯆꯕꯒꯤ ꯑꯅꯥꯕꯁꯤꯗ ꯁꯨꯝ ꯄꯥꯛꯊꯣꯔꯛꯏ, ꯁꯨꯝ ꯆꯥꯎꯊꯣꯔꯛꯏ, ꯐꯨꯔꯤꯁꯤꯡꯁꯤꯅ ꯁꯨꯝ ꯄꯥꯛꯊꯣꯛ ꯆꯥꯎꯊꯣꯔꯒ ꯃꯁꯥ ꯄꯨꯝꯕꯁꯤ ꯄꯨꯝꯊꯥ ꯊꯥꯒꯠꯈ꯭ꯔꯦꯕ꯫ ꯃꯁꯥ ꯄꯨꯝꯅꯃꯛꯁꯤ ꯂꯥꯏꯀꯣꯏꯒꯤ ꯃꯑꯣꯡꯗ, ꯐꯤ ꯂꯥꯏꯀꯣꯏꯒꯤ ꯃꯑꯣꯡꯗ ꯕꯥꯔ ꯕꯥꯇꯛ ꯑꯣꯏꯅ ꯐꯨꯔꯤ ꯃꯇꯨꯝ ꯃꯇꯨꯝ ꯃꯇꯨꯝꯁꯤꯅ ꯁꯨꯝ ꯁꯟꯗꯣꯔꯛꯇꯅ ꯃꯁꯥ ꯄꯨꯝꯅꯃꯛꯁꯤ ꯄꯨꯝꯊꯥ ꯊꯥꯒꯠꯈ꯭ꯔꯦ꯫ ꯍꯥꯏꯔꯤꯕ ꯐꯨꯔꯤ ꯑꯁꯤꯅ ꯃꯔꯝ ꯑꯣꯏꯔꯒ ꯑꯌꯨꯕ ꯑꯂꯩꯍꯤ ꯁꯂꯥꯇꯨ ꯋꯁꯁꯂꯥꯝꯁꯦ ꯈꯣꯠꯄ ꯍꯦꯜꯂꯛꯄꯗꯒꯤ, ꯈꯣꯠꯄꯁꯤ ꯄꯦꯜꯂꯛꯇꯗꯅ ꯂꯥꯁꯇ ꯃꯃꯩꯊꯪꯗ ꯑꯩꯈꯣꯏꯒꯤ ꯁꯝꯖꯦꯠ ꯃꯥꯟꯕ, ꯃꯌꯥ ꯄꯥꯟꯕ, ꯌꯣꯠꯀꯤ ꯃꯌꯥ ꯄꯥꯟꯕ ꯌꯣꯠꯀꯤ ꯑꯗꯨꯝꯕꯗꯨꯅ ꯈꯣꯠꯂꯛꯑꯦꯕ ꯃꯥꯁꯦ, ꯈꯥꯡꯕ ꯉꯝꯃꯛꯇꯗꯅ꯫ ꯔꯋꯥꯌꯠꯇ ꯁꯨꯝꯅ ꯂꯥꯛꯏ, ꯇꯥꯔꯤꯈꯀꯤ ꯔꯋꯥꯌꯠꯁꯤꯡꯗ꯫ ꯃꯆꯤꯟ ꯄꯥꯟꯕ, ꯃꯌꯥ ꯄꯥꯟꯕ, ꯁꯝꯖꯦꯠ ꯃꯌꯥꯒꯨꯝꯅ ꯃꯥꯟꯕ, ꯎꯀꯥꯏ ꯃꯥꯟꯕ ꯄꯣꯠꯅ ꯐꯥꯎ ꯃꯁꯥꯁꯤ ꯈꯣꯠꯂꯛꯑꯦꯕ, ꯈꯣꯠꯄꯁꯤ ꯄꯦꯜꯂꯛꯇꯗꯅ꯫ ꯃꯗꯨꯗꯒꯤ ꯃꯥꯒꯤ ꯃꯁꯥꯁꯤꯗꯒꯤ ꯊꯣꯛꯂꯛꯄ ꯏꯍꯤꯡ ꯅꯥꯍꯤꯡ, ꯏꯄꯨꯝ ꯅꯥꯏꯄꯨꯝ ꯃꯌꯥꯝꯁꯦ, ꯃꯆꯨꯝ ꯃꯌꯥꯝꯁꯦ, ꯃꯁꯤ ꯃꯆꯨꯝ ꯃꯌꯥꯝꯁꯦ ꯁꯨꯝ ꯂꯦꯞꯇꯅ ꯁꯨꯝ ꯊꯣꯛꯂꯛꯄ, ꯈꯣꯠꯄꯁꯨ ꯁꯨꯛꯂꯦꯞ ꯂꯦꯞꯇꯕ, ꯇꯠꯄꯁꯨ ꯁꯨꯛꯂꯦꯞ ꯂꯦꯞꯇꯕ ꯃꯁꯥꯁꯦ꯫ ꯁꯨꯝ ꯈꯣꯠꯄ ꯍꯦꯟꯃꯜꯂꯛꯄ, ꯍꯥꯀꯠꯆꯕ ꯍꯦꯟꯃꯜꯂꯛꯄꯗꯒꯤ, ꯈꯣꯠꯄ ꯍꯦꯟꯃꯜꯂꯛꯄꯗꯒꯤ ꯃꯁꯥꯒꯤ ꯃꯇꯣꯡ ꯄꯨꯝꯅꯃꯛꯁꯦ, ꯃꯇꯣꯡ ꯄꯨꯝꯅꯃꯛꯁꯦ ꯂꯣꯏꯅꯃꯛꯀꯤ ꯂꯣꯏꯅꯃꯛ ꯃꯇꯣꯡ ꯃꯈꯣꯏꯁꯤ ꯌꯥꯎꯁꯤꯜꯂꯛꯇ꯭ꯔꯕ, ꯇꯨꯝꯁꯤꯜꯂꯛꯑꯕ ꯃꯇꯣꯡ ꯃꯈꯣꯏꯁꯤ꯫ ꯁꯗꯨꯝ ꯁꯗꯨꯝ ꯕꯣꯇꯤ ꯃꯈꯣꯏꯁꯤ ꯂꯣꯏꯅ ꯇꯨꯝꯁꯤꯜꯂꯛꯄꯗꯒꯤ ꯑꯌꯨꯕ ꯑꯂꯩꯍꯤ ꯁꯂꯥꯇꯨ ꯋꯥꯁꯂꯥꯝꯁꯦ ꯁꯔꯨꯇ ꯉꯥꯏꯕ ꯍꯥꯏꯗꯨ ꯉꯥꯏꯔꯦ, ꯃꯇꯣꯡꯁꯤꯡꯁꯦ ꯑꯝꯇ ꯌꯥꯎꯗ꯭ꯔꯦ꯫ ꯃꯇꯣꯡꯁꯤꯡꯁꯤ ꯄꯨꯝꯕ ꯍꯧꯔꯛꯑꯦꯕ꯫ ꯃꯇꯣꯡꯁꯤꯡꯁꯤ ꯄꯨꯝꯕ ꯍꯧꯔꯛꯑꯦ꯫ ꯃꯍꯤ ꯆꯦꯟꯊꯔꯃꯤꯅ, ꯏꯄꯨꯝ ꯅꯥꯏꯄꯨꯝ ꯇꯥꯁꯤꯜꯂꯛꯑꯃꯤꯅ, ꯃꯍꯤ ꯃꯈꯣꯏꯁꯤ ꯁꯨꯝ ꯇꯨꯡꯁꯤꯜꯂꯒ ꯏꯄꯨꯝ ꯅꯥꯏꯄꯨꯝ ꯑꯣꯜꯂꯛꯑꯒ, ꯅꯥꯏ ꯆꯥꯔꯒ ꯄꯨꯝꯊꯔꯛꯄꯗꯒꯤ, ꯎꯟꯁꯥ ꯃꯈꯣꯏꯁꯤ ꯁꯨꯝ ꯄꯨꯝꯊꯔꯛꯄꯗꯒꯤ ꯂꯥꯁꯇ ꯍꯜ ꯇꯥꯕ ꯍꯧꯔꯛꯑꯦ꯫ ꯇꯥꯔꯤꯈꯀꯤ ꯃꯨꯑꯔꯔꯤꯈꯤꯟꯁꯤꯡꯅ ꯑꯁꯨꯝꯅ ꯏ, ꯃꯗꯨꯗꯤ ꯃꯍꯥꯛꯀꯤ ꯃꯁꯥꯗ ꯍꯜ 12,000 ꯇꯥꯏ ꯍꯥꯏꯅ꯫ ꯍꯜ 12,000 ꯇꯥꯏ, ꯇꯤꯟ 12,000 ꯇꯥꯏ꯫ ꯑꯗꯨꯅ ꯆꯤꯛꯏꯃꯦꯕ꯫ ꯆꯤꯛꯄꯁꯤ, ꯇꯤꯟꯁꯤꯡꯁꯤꯅ ꯆꯤꯛꯄ, ꯇꯤꯟꯁꯤꯡꯁꯤꯅ ꯍꯜꯂꯛꯄꯁꯤ ꯅꯥꯈ꯭ꯔ ꯄꯣꯠꯅꯦꯕ꯫ ꯑꯗꯨꯗ ꯐꯥꯎꯕ ꯅꯣꯡꯃꯇ ꯃꯍꯥꯛꯀꯤ ꯃꯁꯥꯁꯤ, ꯃꯍꯥꯛꯀꯤ ꯃꯆꯤꯟꯗꯒꯤ ꯑꯜꯂꯥꯍꯒꯤ ꯃꯃꯤꯡ ꯊꯥꯗꯣꯛꯈꯤꯗꯦ, ꯑꯜꯂꯥꯍꯒꯤ ꯃꯃꯤꯡ ꯀꯥꯎꯈꯤꯗꯦ꯫ ꯃꯁꯥ ꯃꯎ ꯑꯃꯠꯇ ꯂꯧꯕ ꯌꯥꯗ꯭ꯔꯕ ꯀꯥꯟꯗ, ꯊꯋꯥꯏꯗꯤ ꯑꯜꯂꯥꯍꯅ ꯀꯩꯁꯨ ꯇꯧꯍꯟꯗꯦꯗꯅ, ꯃꯆꯤꯟꯒ ꯃꯔꯩꯒꯗꯤ ꯑꯜꯂꯥꯍꯅ ꯀꯩꯁꯨ ꯇꯧꯍꯟꯗꯦ꯫ ꯍꯦꯛ ꯃꯍꯥꯛꯀꯤ ꯃꯆꯤꯟ ꯃꯔꯩꯗꯨꯅ ꯌꯥꯔꯤ ꯐꯥꯎꯕ ꯃꯍꯥꯛ ꯑꯜꯂꯥꯍꯒꯤ ꯏꯕꯥꯗꯠ ꯇꯧꯔꯒ ꯂꯩ꯫ ꯑꯜꯂꯥꯍꯒꯤ ꯏꯕꯥꯗꯠ ꯇꯧꯕꯗ ꯑꯄꯟꯕ ꯑꯣꯏꯒꯅꯤ ꯍꯥꯏꯗꯨꯅ ꯑꯜꯂꯥꯍꯅ ꯃꯆꯤꯟ ꯃꯔꯩꯗꯤ ꯀꯩꯁꯨ ꯇꯧꯍꯟꯗꯦ꯫ ꯑꯗꯨꯛ ꯌꯥꯝꯅ ꯅꯥꯔꯕ, ꯋꯥꯔꯕ ꯃꯇꯝꯗꯨ ꯐꯥꯎꯕꯗ ꯃꯍꯥꯛ ꯑꯜꯂꯥꯍꯒꯤ ꯏꯕꯥꯗꯠꯇꯒꯤ ꯀꯥꯎꯈꯤꯗꯦ꯫ ꯂꯥꯁꯇ ꯃꯃꯩꯊꯪꯗ ꯃꯍꯥꯛꯄꯨ ꯈꯨꯟꯒꯤ ꯃꯤꯁꯤꯡꯅ, ꯃꯈꯣꯏꯒꯤ ꯀꯧꯝꯒꯤ ꯃꯤꯑꯣꯏꯁꯤꯡꯗꯨꯅ ꯄꯠꯂ ꯄꯨꯝꯃꯒ ꯅꯥꯕ ꯀꯣꯔꯍꯒꯤ ꯑꯅꯥꯕ ꯍꯥꯏꯕꯁꯤ, ꯃꯁꯤꯒꯤ ꯑꯅꯥꯕꯁꯤꯗꯤ ꯃꯊꯪ ꯃꯊꯪ ꯁꯟꯗꯣꯛꯅꯩ ꯍꯥꯏꯗꯨꯅ ꯈꯨꯟꯒꯤ ꯃꯤꯁꯤꯡꯅ ꯑꯌꯨꯕ ꯑꯂꯩꯍꯤ ꯁꯂꯥꯇꯨ ꯋꯥꯁꯂꯥꯝꯕꯨ ꯇꯥꯟꯊꯣꯛꯑꯦ, ꯊꯝꯈꯤ ꯑꯇꯣꯞꯄ ꯃꯐꯝꯗ꯫ ꯑꯩꯈꯣꯏꯒꯤ ꯈꯨꯟꯗ ꯂꯩꯔꯅꯨ, ꯆꯣꯡꯁꯤꯜꯂꯛꯀꯅꯤ ꯑꯅꯥꯕꯁꯤ, ꯃꯊꯪ ꯃꯊꯪ ꯁꯤꯕ ꯇꯥꯔꯦ ꯀꯧꯝꯒꯤ ꯃꯤꯁꯤꯡꯁꯤ ꯍꯥꯏꯗꯨꯅ ꯑꯜꯂꯥꯍꯒꯤ ꯅꯕꯤꯗꯨꯕꯨ ꯃꯊꯪ ꯀꯧꯝꯗꯒꯤ ꯇꯥꯟꯊꯣꯛꯏ, ꯂꯝꯍꯥꯡ ꯑꯃꯗ ꯂꯩꯍꯜꯂꯤ꯫ ꯁꯝꯖꯤꯜꯂꯕꯗ ꯋꯥꯔꯤꯁꯤ, ꯁꯝꯖꯤꯜꯂꯕꯗ ꯃꯍꯥꯛꯄꯨ ꯂꯝꯍꯥꯡ ꯑꯃꯗ ꯄꯨꯊꯣꯛꯑꯒ ꯊꯥꯡꯗꯣꯛꯑꯒ ꯊꯝꯍꯜꯂꯤ꯫ ꯇꯣꯉꯥꯟꯅ ꯃꯍꯥꯛꯀꯤ ꯅꯨꯄꯤ ꯃꯔꯤ ꯊꯤ, ꯅꯨꯄꯤ ꯃꯔꯤꯃꯛ, ꯅꯨꯄꯤ ꯑꯍꯨꯝ ꯑꯃꯗꯤ ꯆꯦꯟꯈ꯭ꯔꯦ꯫ ꯑꯋꯥꯕ ꯇꯥꯔꯛꯄ ꯃꯇꯝꯗ ꯃꯋꯥ ꯃꯄꯨꯔꯣꯏꯕꯅ ꯑꯋꯥꯕ ꯇꯥꯔꯛꯄ, ꯃꯋꯥ ꯃꯄꯨꯔꯣꯏꯕꯅ ꯂꯥꯏꯔꯕ, ꯃꯋꯥ ꯃꯄꯨꯔꯣꯏꯕꯅ ꯁꯣꯜꯂꯛꯄ ꯅꯥꯔꯛꯄ ꯃꯇꯝꯗ ꯁꯦꯕꯥ ꯇꯧꯅꯤꯡꯗꯕꯗꯒꯤ ꯅꯨꯄꯤ ꯑꯍꯨꯝ ꯑꯃꯗꯤ ꯆꯦꯟꯈꯤ꯫ ꯏꯃꯥꯟ ꯂꯩꯕꯤ, ꯈꯥꯡꯕ ꯀꯟꯕꯤ, ꯕꯤꯕꯤ ꯔꯍꯤꯃꯥ ꯀꯧꯕꯤ ꯅꯨꯄꯤ ꯑꯃꯈꯛꯇꯪꯗꯤ ꯂꯦꯝꯃꯒ ꯂꯩꯍꯧꯏ꯫ ꯃꯍꯥꯛ ꯈꯛꯇꯪꯗꯤ, ꯅꯍꯥꯛꯅ ꯆꯍꯤ 70-80 ꯅꯨꯡꯉꯥꯏꯅ ꯂꯩꯕ ꯃꯇꯝꯗꯗꯤ, ꯅꯍꯥꯛꯅ ꯅꯨꯡꯉꯥꯏꯔꯤꯉꯩ, ꯋꯥꯠꯇ ꯄꯥꯗꯅ ꯂꯩꯔꯤꯉꯩ ꯃꯇꯝꯗꯗꯤ, ꯅꯪꯒꯤ ꯅꯄꯥꯟ ꯇꯥꯡꯉꯒ, ꯅꯪꯒꯤ ꯅꯔꯨꯝ ꯊꯨꯞꯄꯒ ꯑꯩꯈꯣꯏꯁꯨ ꯅꯨꯡꯉꯥꯏꯅ ꯂꯩꯔꯛꯄꯅꯤ꯫ ꯅꯪꯅ ꯆꯍꯤ 7, 8, 10, 18 ꯈꯛ ꯅꯪꯅ ꯑꯋꯥꯕ ꯇꯥꯔꯛꯄꯗꯅ ꯑꯩ ꯅꯪꯕꯨ ꯀꯔꯤꯒꯤ ꯊꯥꯗꯣꯛꯀꯗꯧꯔꯤꯕꯅꯣ? ꯅꯪꯅ ꯅꯨꯡꯉꯥꯏꯅ ꯂꯩꯔꯛꯄ ꯃꯇꯝ, ꯋꯥꯠꯇ ꯄꯥꯗꯅ ꯂꯩꯕ ꯃꯇꯝꯗꯅ ꯅꯪꯒꯤ ꯅꯔꯨꯝ ꯊꯨꯞꯅ ꯑꯩꯈꯣꯏꯁꯨ ꯏꯪ ꯏꯈꯥ ꯇꯧꯅ ꯅꯨꯡꯉꯥꯏꯅ ꯂꯩꯔꯝꯕ, ꯅꯪꯅ ꯋꯥꯔꯛꯑꯒꯅ ꯅꯪꯕꯨ ꯊꯥꯗꯣꯛꯄ ꯍꯥꯏꯕꯁꯦ ꯃꯁꯤ ꯆꯠꯅꯗꯦ, ꯃꯁꯤ ꯌꯥꯗꯦ, ꯑꯜꯂꯥꯍꯅ ꯌꯥꯔꯣꯏ꯫ ꯑꯗꯨꯅ ꯑꯩꯗꯤ ꯅꯪꯕꯨ ꯁꯨꯛꯊꯥ ꯊꯥꯗꯣꯛꯑꯣꯏ꯫ ꯅꯪꯅ ꯅꯨꯡꯉꯥꯏꯔꯤꯉꯩ ꯃꯇꯝꯗꯁꯨ ꯅꯪꯒꯤ ꯅꯨꯄꯤ ꯑꯣꯏꯅ ꯂꯩꯕꯅꯤ, ꯋꯥꯔꯛꯄ ꯃꯇꯝꯗꯁꯨ ꯑꯩ ꯅꯪꯒꯤ ꯁꯦꯕꯥ ꯇꯧꯒꯅꯤ, ꯅꯪꯒ ꯂꯣꯏꯅꯅ ꯂꯩꯒꯅꯤꯅ ꯏꯃꯥꯟ ꯂꯩꯕꯤ ꯕꯤꯕꯤ ꯔꯍꯤꯃꯥ ꯀꯧꯕꯤ ꯅꯨꯄꯤ ꯑꯃꯈꯛꯇꯪꯗꯤ, ꯔꯍꯃꯠ ꯀꯧꯕꯤ ꯅꯨꯄꯤ ꯑꯃꯈꯛꯇꯪꯗꯤ, ꯃꯍꯥꯛ ꯈꯛꯇꯗꯤ ꯑꯌꯨꯕ ꯑꯂꯩꯍꯤ ꯁꯂꯥꯇꯨ ꯋꯁꯁꯂꯥꯝꯅ ꯁꯣꯜꯂꯛꯑꯕ, ꯅꯥꯔꯛꯑꯕ, ꯋꯥꯔꯛꯑꯕ ꯃꯇꯝꯗꯁꯨ ꯃꯍꯥꯛꯄꯨ ꯊꯥꯗꯣꯛꯈꯤꯗꯦ, ꯃꯍꯥꯛꯀꯤ ꯁꯦꯕꯥ ꯇꯧꯔꯒ ꯃꯄꯨꯟꯁꯤ ꯂꯦꯟꯈꯤ꯫ ꯍꯥꯏꯔꯤꯕ ꯅꯨꯄꯤ ꯑꯁꯤ ꯃꯍꯥꯛꯀ ꯄꯨꯟꯅ ꯂꯩꯃꯤꯟꯅꯈꯤ꯫ ꯃꯑꯣꯡ ꯑꯁꯨꯝ ꯇꯧꯗꯨꯅ ꯋꯥꯅ ꯅꯪꯅ ꯂꯝꯍꯥꯡꯗ ꯂꯩꯔꯦ꯫ ꯃꯥꯒꯤ ꯅꯨꯄꯤꯗꯨꯅ ꯁꯨꯔꯨ ꯇꯥꯜꯂꯨꯔꯒ, ꯃꯤꯒꯤ ꯐꯧ ꯂꯪꯂꯨꯔꯒ, ꯐꯧ ꯁꯨꯔꯨꯔꯒ, ꯃꯤꯒꯤ ꯐꯤ ꯁꯨꯔꯨꯔꯒ, ꯃꯤꯒꯤ ꯀꯣꯜ ꯂꯤꯛ ꯆꯥꯝꯃꯨꯔꯒ, ꯃꯤꯒꯤ ꯆꯥꯛ ꯏꯁꯤꯡ ꯊꯣꯡꯉꯨꯔꯒ, ꯃꯤꯒꯤ ꯏꯪꯈꯣꯜ ꯁꯝꯕꯜ ꯇꯧꯕꯤꯔꯨꯔꯒ, ꯃꯗꯨꯗꯒꯤ ꯐꯪꯉꯛꯄ ꯇꯜ ꯑꯃ ꯐꯪꯉꯛꯄ, ꯑꯅꯤ ꯐꯪꯉꯛꯄꯗꯨꯅ ꯄꯨꯔꯛꯑꯒ ꯂꯥꯛꯑꯒ ꯃꯋꯥ ꯑꯁꯣꯟꯕꯗꯣ, ꯃꯋꯥ ꯑꯅꯥꯕꯗꯣ, ꯑꯜꯂꯥꯍꯒꯤ ꯅꯕꯤꯗꯨꯕꯨ ꯄꯤꯖꯩꯌꯦ ꯃꯇꯨꯗꯨꯅ꯫ ꯁꯨꯃꯥꯏꯅ ꯅꯨꯡꯇꯤꯒꯤ ꯃꯇꯝ ꯀꯌꯥ ꯁꯥꯡꯅ, ꯆꯍꯤ 18 ꯆꯪꯅ ꯃꯥꯒꯤ ꯅꯨꯄꯤꯁꯤꯅ ꯃꯤꯒꯤ ꯐꯧ ꯁꯨꯔꯨꯔꯒ, ꯃꯤꯒꯤ ꯐꯤ ꯁꯨꯔꯨꯔꯒ ꯐꯪꯉꯛ ꯐꯪꯉꯛꯄꯗꯨꯅ ꯃꯋꯥꯗ ꯄꯤꯖꯕ, ꯇꯜ ꯑꯅꯤ ꯐꯪꯉꯛꯄꯗꯨꯅ ꯌꯦꯟꯅꯔꯒ ꯆꯥꯃꯤꯟꯅꯕ ꯃꯇꯩ ꯃꯅꯥꯎ, ꯁꯨꯃꯥꯏꯅ ꯆꯥꯃꯤꯟꯅꯔꯒ ꯃꯇꯩ ꯃꯅꯥꯎ ꯑꯅꯤꯁꯤ ꯋꯥꯅ ꯅꯪꯅ ꯂꯝꯍꯥꯡꯗꯨꯗ ꯄꯠꯂ ꯄꯨꯝꯃꯕ ꯃꯋꯥꯗꯨꯒ, ꯃꯋꯥꯗꯨꯒꯤ ꯁꯦꯕꯥ ꯇꯧꯔꯒ, ꯅꯨꯃꯤꯠ ꯆꯨꯞꯄꯅ ꯁꯨꯔꯨ ꯇꯥꯜꯂꯨꯔꯒ ꯅꯨꯡꯗꯥꯡ ꯍꯟꯖꯤꯟ ꯍꯟꯖꯤꯜꯂꯒ ꯇꯜ ꯑꯃ ꯐꯪꯉꯛꯄ, ꯑꯅꯤ ꯐꯪꯉꯛꯄꯗꯨ ꯃꯇꯩ ꯃꯅꯥꯎ ꯆꯥꯃꯤꯟꯅꯔꯒ ꯂꯦꯜꯂꯛꯄꯅꯤ꯫ ꯂꯥꯁꯇ ꯃꯃꯩꯊꯪꯗ ꯑꯜꯂꯥꯍꯒꯤ ꯅꯕꯤ ꯑꯌꯨꯕ ꯑꯂꯩꯍꯤ ꯁꯂꯥꯇꯨ ꯋꯁꯁꯂꯥꯝꯅ ꯑꯜꯂꯥꯍꯗ ꯗꯨꯋꯥ ꯇꯧꯕꯅꯤ꯫ إذ نادى ربه، وأيوب إذ نادى ربه أني مسني الضر وأنت أرحم الراحمين، وأنت أرحم الراحمين ꯍꯥꯏꯅ ꯑꯌꯨꯕꯅ ꯑꯜꯂꯥꯍꯗ ꯗꯨꯋꯥ ꯇꯧꯔꯛꯄꯅꯤ꯫ ꯑꯌꯨꯕꯅ ꯃꯥꯒꯤ ꯃꯄꯨ ꯄꯔꯋꯔꯗꯤꯒꯥꯔꯗ ꯇꯦꯟꯊꯥꯕ ꯍꯧꯔꯛꯑꯦ꯫ ꯑꯌꯨꯕꯅ ꯐꯔꯤꯌꯥꯗ ꯇꯧꯕ ꯍꯧꯔꯛꯑꯦ, "ꯍꯦ ꯃꯄꯨ ꯄꯔꯋꯔꯗꯤꯒꯥꯔ, ꯑꯩꯗꯤ ꯋꯥꯕꯅ ꯉꯝꯗ꯭ꯔꯦ, ꯅꯥꯕꯅ ꯎꯄꯥꯏ ꯂꯩꯔꯛꯇ꯭ꯔꯦꯅꯦ꯫ ꯀꯔꯤꯒꯨꯝꯕ ꯑꯃꯠꯇ ꯅꯥꯕꯅ ꯅꯥꯕ ꯁꯣꯟꯕꯅ ꯃꯔꯝ ꯑꯣꯏꯔꯒ ꯑꯩ ꯎꯄꯥꯏ ꯂꯩꯔꯛꯇ꯭ꯔꯦ, ꯋꯥꯔꯦ, ꯑꯩꯒꯤ ꯃꯇꯦꯡ ꯄꯥꯡꯕꯤꯌꯨ, ꯅꯪꯗꯤ ꯃꯤꯅꯨꯡꯁꯤ ꯆꯥꯎꯕꯅꯤ, ꯅꯪꯗꯤ ꯊꯧꯖꯥꯜ ꯍꯩꯕ ꯃꯄꯨꯅꯤꯅ ꯑꯌꯨꯕꯅ ꯗꯨꯋꯥ ꯇꯧꯔꯛꯄꯁꯤꯗ ꯑꯜꯂꯥꯍꯅ ꯈꯥꯡꯕ ꯉꯝꯗꯗꯅ ꯑꯜꯂꯥꯍꯒꯤ ꯔꯍꯃꯠꯁꯤ ꯖꯣꯁꯇ ꯂꯥꯛꯇꯅ ꯑꯜꯂꯥꯍ ꯇꯕꯥꯔꯛ ꯋ ꯇꯥꯂꯥꯅ ꯃꯍꯥꯛꯀꯤ ꯑꯅꯥꯕꯗꯨ ꯐꯍꯟꯈꯤꯕꯅꯤ꯫ ꯑꯜꯂꯥꯍꯅ ꯀꯨꯔꯥꯟꯗ ꯍꯥꯏ, "فاستجبنا له فكشفنا ما به من ضر وآتيناه أهله ومثلهم معهم رحمة من عندنا وذكرى للعابدين." ꯑꯌꯨꯕꯅ ꯑꯩꯉꯣꯟꯗ ꯐꯔꯤꯌꯥꯗ ꯇꯧꯔꯛꯄꯅꯦ, ꯋꯥꯔꯦ ꯅꯥꯔꯦ ꯍꯥꯏꯗꯨꯅ ꯑꯩꯉꯣꯟꯗ ꯐꯔꯤꯌꯥꯗ ꯇꯧꯔꯛꯄꯅꯦ꯫ ꯃꯇꯝꯗꯨꯗ ꯑꯩꯅ ꯃꯍꯥꯛꯄꯨ ꯄꯥꯎꯈꯨꯝ ꯄꯤꯈꯤꯕꯅꯤ, ꯀꯨꯕꯨꯜ ꯇꯧꯈꯤꯕꯅꯤ ꯃꯍꯥꯛꯀꯤ ꯗꯨꯋꯥ ꯑꯗꯨ꯫ ꯑꯩꯅ ꯐꯍꯟꯈꯤꯕꯅꯤ ꯃꯥꯒꯤ ꯑꯅꯥꯕꯁꯤꯡ ꯑꯗꯨ, ꯑꯃꯁꯨꯡ ꯃꯥꯒꯤ ꯍꯥꯟꯅ ꯃꯥꯡꯈꯤꯕ ꯃꯥꯟ ꯗꯧꯂꯠ ꯑꯩꯅ ꯍꯜꯂꯒ ꯑꯃꯨꯛꯀ ꯂꯣꯏꯅ ꯄꯤꯕꯅꯦ꯫ ꯃꯍꯥꯛꯀꯤ ꯁꯤꯈꯤꯕ ꯃꯆꯥꯁꯤꯡ ꯑꯩꯅ ꯑꯃꯨꯛꯀ ꯍꯜꯂꯒ ꯅꯧꯅ ꯑꯃꯨꯛꯀ ꯄꯣꯛꯍꯟꯕꯅꯦ꯫ ꯍꯥꯟꯅꯒꯤ ꯃꯆꯥꯁꯤꯡꯗꯨꯗꯒꯤ ꯍꯦꯟꯅ ꯃꯁꯤꯡ ꯌꯥꯝꯅ ꯄꯣꯛꯍꯟꯕꯅꯦ꯫ ꯍꯦꯟꯅ ꯐꯕ ꯑꯧꯂꯥꯗ ꯑꯩꯅ ꯄꯤꯕꯅꯦ꯫ ꯃꯉꯣꯟꯗ ꯍꯥꯟꯅ ꯄꯤꯔꯝꯕ ꯃꯥꯟ ꯗꯧꯂꯠ ꯑꯩꯅ ꯂꯣꯏꯅ ꯃꯥꯡ ꯇꯥꯛꯍꯟꯈꯤꯕꯁꯤꯡꯗꯨꯁꯨ ꯑꯩꯅ ꯍꯜꯂꯒ ꯂꯣꯏꯅ ꯄꯤꯕꯅꯦ ꯑꯩꯅ꯫ ꯑꯃꯁꯨꯡ ꯃꯍꯥꯛ ꯑꯁꯦ, ꯃꯁꯤ ꯄꯨꯝꯅꯃꯛ ꯑꯁꯦ ꯑꯩꯒꯤ ꯃꯥꯏꯀꯩꯗꯒꯤ ꯔꯍꯃꯠꯅꯦ, ꯊꯧꯖꯥꯜꯅꯦ, ꯑꯌꯨꯕꯇ ꯑꯩꯅ ꯄꯤꯕꯅꯦ꯫ ꯑꯌꯨꯕꯅ ꯈꯥꯡꯕ ꯀꯟꯕꯒꯤ, ꯁꯕꯔ ꯂꯩꯕꯒꯤ, ꯑꯩꯒꯤ ꯏꯝꯇꯤꯍꯥꯟꯗ ꯄꯥꯁ ꯇꯧꯕꯒꯤꯗꯃꯛꯇ ꯃꯥꯒꯤ ꯁꯤꯈ꯭ꯔꯕ ꯃꯆꯥ ꯑꯩꯅ ꯍꯜꯂꯒ ꯄꯣꯛꯍꯜꯂꯤ, ꯍꯜꯂꯒ ꯑꯗꯨꯗꯒꯤ ꯍꯦꯟꯅ ꯐꯕ ꯑꯧꯂꯥꯗ ꯄꯤ꯫ ꯃꯥꯒꯤ ꯃꯥꯡꯈ꯭ꯔꯕ ꯁꯥ ꯁꯟ, ꯎꯠ ꯌꯥꯎ ꯍꯥꯃꯦꯡ ꯂꯣꯏꯅ ꯍꯜꯂꯒ ꯑꯩꯅ ꯄꯤꯕꯅꯦ꯫ ꯃꯁꯤ ꯑꯩꯒꯤ ꯃꯄꯨꯒꯤ ꯃꯥꯏꯀꯩ, ꯑꯩꯒꯤ ꯃꯥꯏꯀꯩꯗꯒꯤ ꯔꯍꯃꯠꯅꯤ, ꯊꯧꯖꯥꯜꯅꯤ, ꯃꯤꯅꯨꯡꯁꯤꯅꯤ꯫ "وذكرى للعابدين", ꯑꯜꯂꯥꯍꯒꯤ ꯍꯥꯏꯕ ꯏꯟꯕ ꯕꯟꯗꯥꯁꯤꯡꯒꯤꯗꯃꯛꯇꯗꯤ ꯃꯁꯤ ꯅꯁꯤꯍꯠ ꯑꯃꯅꯤ꯫ ꯑꯌꯨꯕꯀꯤ ꯋꯥꯔꯤ ꯑꯁꯤꯗꯒꯤ, ꯃꯁꯤꯗꯒꯤ ꯑꯩꯈꯣꯏꯅ ꯇꯝꯖꯍꯧꯕ ꯌꯥꯏ, ꯐꯤꯗꯝꯅꯤꯡꯉꯥꯏ ꯑꯣꯏꯕ ꯋꯥꯔꯤꯅꯤ, ꯁꯨꯃꯥꯏꯅ ꯍꯥꯏ꯫ ꯑꯗꯨꯒꯤ ꯃꯇꯨꯡꯗꯒꯤꯗꯤ ꯑꯜꯂꯥꯍ ꯇꯕꯥꯔꯛ ꯋ ꯇꯥꯂꯥꯒꯤ ꯃꯥꯏꯀꯩꯗꯒꯤ ꯐꯔꯤꯁꯇꯥ ꯊꯥꯔꯛꯏ, ꯖꯤꯕ꯭ꯔꯥꯏꯜ ꯊꯥꯔꯛꯏ꯫ ꯖꯤꯕ꯭ꯔꯥꯏꯜꯅ ꯍꯥꯏ, "قم بإذن الله تعالى رحمك وفرحك من الغم." ꯑꯩ ꯍꯧꯒꯠꯂꯣ, ꯑꯌꯨꯕ, ꯅꯪꯒꯤ ꯅꯁꯥꯗꯣ ꯑꯜꯂꯥꯍꯅ ꯐꯍꯜꯂꯗꯕꯅꯤ, ꯅꯪꯒꯤ ꯅꯊꯛꯇ ꯑꯜꯂꯥꯍꯅ ꯊꯧꯖꯥꯜꯂꯕꯅꯤ, ꯅꯪꯕꯨ ꯍꯧꯖꯤꯛꯇꯤ ꯃꯔꯥꯡ ꯀꯥꯏꯍꯜꯂꯗꯕꯅꯤ, ꯋꯥꯠꯇ ꯄꯥꯗꯅ ꯂꯩꯍꯜꯂꯗꯕꯅꯤ, ꯅꯨꯡꯉꯥꯏ ꯌꯥꯏꯐꯅ ꯂꯩꯍꯜꯂꯗꯕꯅꯤ, ꯑꯋꯥꯕ ꯒꯝ ꯑꯃꯐꯥꯎ ꯂꯩꯍꯜꯂꯔꯣꯏꯗꯕꯅꯤ, ꯍꯧꯒꯠꯂꯣꯅ ꯍꯥꯏ꯫ ꯑꯩ ꯍꯧꯒꯠꯄ ꯉꯝꯗꯦꯅ ꯍꯥꯏ ꯑꯌꯨꯕꯅ꯫ ꯑꯩꯗꯤ ꯃꯇꯣꯡ ꯑꯃꯠꯇ ꯌꯥꯎꯗ꯭ꯔꯦ, ꯁꯔꯨ ꯁꯌꯥꯡ ꯉꯥꯛꯇꯅꯤ, ꯃꯆꯨꯝ ꯇꯥꯔꯦ, ꯍꯟ ꯇꯥꯔꯦ, ꯅꯥꯏ ꯇꯥꯔꯦ, ꯑꯩ ꯄꯠꯂ ꯄꯨꯝꯃꯕ ꯍꯛꯆꯥꯡꯁꯤꯅ ꯀꯔꯝꯍꯥꯏꯅ ꯍꯧꯒꯠꯀꯗꯧꯔꯤꯕꯅꯣꯅꯦ ꯖꯤꯕ꯭ꯔꯥꯏꯜ? ꯑꯩ ꯍꯧꯒꯠꯄ ꯉꯝꯃꯣꯏꯅꯦꯅ ꯍꯥꯏ꯫ ꯃꯇꯝ ꯑꯗꯨꯗ ꯖꯤꯕ꯭ꯔꯥꯏꯜꯅ ꯑꯁꯨꯝꯅ ꯍꯥꯏꯔꯛꯏ, ꯑꯜꯂꯥꯍꯒꯤ ꯋꯥꯍꯤꯗꯒꯤ ꯑꯁꯨꯝ, ꯑꯜꯂꯥꯍꯒꯤ ꯋꯥꯍꯤꯒꯤ ꯖꯔꯤꯌꯥꯗꯒꯤ ꯑꯁꯨꯝꯅ ꯍꯥꯏꯔꯛꯏ, "اركض برجلك مغتسل بارد وشراب." ꯅꯪꯒꯤ ꯅꯈꯣꯡ ꯈꯨꯅꯤꯡꯗꯨꯅ ꯀꯥꯎꯋꯣ ꯂꯩꯄꯥꯛꯇ, ꯅꯪꯒꯤ ꯅꯈꯣꯡ ꯈꯨꯅꯤꯡꯗꯨꯅ ꯂꯩꯄꯥꯛꯇ ꯀꯥꯎꯕ ꯇꯥꯔꯕꯗꯤ ꯂꯩꯅꯨꯡꯗꯒꯤ ꯏꯁꯤꯡ ꯊꯣꯛꯂꯛꯀꯅꯤꯌꯦ꯫ ꯍꯥꯏꯔꯤꯕ ꯏꯁꯤꯡ ꯑꯁꯦ ꯖꯟꯅꯠꯀꯤ ꯏꯁꯤꯡꯅꯦ, ꯖꯟꯅꯠꯀꯤ ꯏꯁꯤꯡꯅꯦ꯫ ꯏꯁꯤꯡ ꯑꯁꯤꯅ ꯅꯪ ꯏꯔꯨꯋꯣ, ꯏꯔꯨꯋꯣ ꯑꯃꯁꯨꯡ ꯃꯁꯤꯅ ꯅꯪ ꯊꯛꯑꯣ꯫ ꯈꯔ ꯑꯃꯅ ꯂꯨꯔꯣ, ꯈꯔ ꯑꯃꯅ ꯅꯪ ꯊꯛꯑꯣ, ꯑꯗꯨ ꯑꯣꯏꯔꯒꯗꯤ ꯅꯪ ꯍꯥꯟꯅꯒꯨꯝ ꯖꯋꯥꯟꯒꯨꯝ ꯖꯋꯥꯟ ꯑꯣꯏꯔꯅꯤꯌꯦ꯫ ꯆꯍꯤ 80 ꯍꯦꯜꯂꯕ, 100 ꯍꯦꯜꯂꯕ ꯍꯅꯨꯔꯕ ꯅꯪꯁꯦ ꯖꯟꯅꯠꯀꯤ ꯏꯁꯤꯡꯁꯤ ꯊꯛꯑꯣ, ꯅꯪ ꯖꯋꯥꯟꯒꯨꯝ ꯐꯖꯔꯅꯤ, ꯄꯥꯈꯪꯒꯨꯝ ꯑꯣꯏꯔꯅꯤ, ꯅꯁꯥ ꯅꯎ ꯐꯖꯔꯅꯤ, ꯅꯪꯒꯤ ꯄꯠꯂꯝ ꯄꯨꯝꯂꯝꯃꯤꯕ ꯐꯨꯔꯤ ꯐꯨꯅꯥꯏ ꯂꯣꯏꯅꯃꯛꯀꯤ ꯂꯣꯏꯅꯃꯛ ꯐꯔꯅꯤ, ꯍꯥꯟꯅꯒꯨꯝ ꯑꯣꯏꯔꯅꯤꯌꯦ ꯅꯪ꯫ ꯏꯔꯨ ꯍꯥꯏ꯫ ꯈꯨꯅꯤꯡꯅ ꯇꯛꯏ, ꯏꯁꯤꯡ ꯊꯣꯛꯏ, ꯏꯁꯤꯡ ꯊꯣꯛꯄꯗꯒꯤꯗꯤ ꯏꯁꯤꯡꯗꯨꯅ ꯏꯔꯨꯖꯊꯣꯛꯑꯦ, ꯈꯔ ꯑꯃꯅ ꯊꯛꯑꯦ, ꯄꯨꯡꯐ ꯐꯖꯊꯣꯛꯈ꯭ꯔꯦ, ꯐꯨꯔꯤꯁꯨ ꯑꯝꯇ ꯂꯩꯇ꯭ꯔꯦ꯫ ꯑꯌꯨꯕ ꯑꯂꯩꯍꯤ ꯁꯂꯥꯇꯨ ꯋꯁꯂꯥꯝ, ꯑꯌꯨꯕ ꯑꯂꯩꯍꯤ ꯁꯂꯥꯇꯨ ꯋꯁꯂꯥꯝ ꯐꯖꯈ꯭ꯔꯦꯕ꯫ ꯑꯗꯨꯒ ꯃꯍꯥꯛꯅ ꯅꯥꯀꯜ ꯑꯃꯗ ꯍꯤꯞꯄꯝꯃꯤꯕ ꯃꯐꯝꯗꯨꯗꯒꯤ, ꯅꯥꯐꯝꯗꯨꯗꯒꯤ ꯍꯧꯒꯠꯂꯒ ꯅꯥꯀꯜ ꯑꯃꯗ ꯃꯍꯥꯛꯅ ꯐꯝꯃꯒ ꯂꯩ꯫ ꯃꯍꯥꯛꯀꯤ ꯅꯨꯄꯤꯅ ꯊꯕꯛ ꯁꯨꯔꯨꯔꯒ ꯐꯧ ꯂꯪꯉꯨꯔꯒ ꯃꯥꯒꯤ ꯅꯨꯄꯥꯒꯤ ꯃꯅꯥꯛꯇ ꯍꯜꯂꯛꯄ ꯀꯥꯟꯗꯗꯤ ꯅꯨꯄꯤꯗꯨꯅ ꯃꯁꯛ ꯈꯪꯗꯦ ꯃꯥꯕꯨ꯫ ꯐꯖꯔꯝꯃꯤꯗꯨꯗ ꯁꯣꯜꯂꯒ ꯂꯩꯔꯝꯕ ꯃꯥꯅ ꯏꯀꯟ ꯀꯟꯅ ꯐꯖꯅ ꯂꯩꯔꯝꯕꯗꯨꯗꯗꯤ ꯃꯁꯛ ꯈꯪꯈꯤꯗ꯭ꯔꯦꯕ꯫ "ꯑꯩꯒꯤ ꯅꯨꯄꯥ ꯑꯁꯣꯟꯕꯗꯨ ꯀꯗꯥꯏꯗ ꯂꯩꯈ꯭ꯔꯦ? ꯁꯤꯗ ꯂꯩꯍꯧꯕꯅꯤ, ꯑꯩꯅ ꯍꯜꯂꯛꯄꯗꯗꯤ ꯂꯩꯔꯝꯗ꯭ꯔꯦ, ꯀꯗꯥꯏꯗ ꯂꯩ? ꯎꯕ꯭ꯔꯥ ꯈꯣꯠꯄ꯭ꯔꯥ?" ꯍꯥꯏꯅ ꯑꯌꯨꯕꯇ ꯍꯪꯉꯤ ꯃꯥꯏ ꯅꯨꯄꯤꯅ꯫ ꯑꯌꯨꯕꯅ ꯈꯨꯝꯃꯤ, ꯑꯜꯂꯥꯍꯒꯤ ꯅꯕꯤ ꯑꯌꯨꯕ ꯑꯂꯩꯍꯤ ꯁꯂꯥꯝꯅ, "ꯑꯩꯅꯤꯅꯦ ꯅꯪꯒꯤ ꯅꯨꯄꯥꯗꯣ, ꯑꯩ ꯑꯌꯨꯕꯅꯤꯅꯦ"꯫ ꯃꯑꯣꯡ ꯑꯁꯨꯝ ꯇꯧꯗꯨꯅ ꯃꯇꯩ ꯃꯅꯥꯎ ꯑꯅꯤ ꯎꯅꯔꯦ, ꯈꯪꯅꯔꯦ꯫ ꯈꯪꯅꯔꯕꯒꯤ ꯃꯇꯨꯡꯗ ꯑꯜꯂꯥꯍ ꯇꯕꯥꯔꯛ ꯋ ꯇꯥꯂꯥꯅ ꯅꯨꯡꯉꯥꯏꯅ ꯃꯈꯣꯏ ꯑꯅꯤꯕꯨ ꯄꯨꯟꯁꯤ ꯂꯦꯜꯍꯜꯂꯦ꯫ ꯃꯈꯣꯏ ꯑꯅꯤꯕꯨ ꯄꯨꯟꯁꯤ ꯂꯦꯜꯍꯜꯂꯦ꯫ ꯑꯗꯨꯒꯤ ꯃꯇꯨꯡꯗ ꯃꯥꯒꯤ ꯅꯨꯄꯥꯅ ꯅꯥꯔꯤꯗꯨꯒꯤ ꯃꯔꯝꯗ ꯁꯩꯇꯥꯟꯅ ꯃꯉꯣꯟꯗ ꯍꯪꯈꯤꯕ ꯋꯥꯔꯤ ꯑꯃ ꯃꯆꯥ ꯑꯃꯈꯛ ꯂꯩꯍꯧꯔꯤ, ꯑꯗꯨ ꯂꯣꯏꯁꯤꯜꯂꯝꯒꯦ꯫ ꯁꯩꯇꯥꯟꯅ ꯃꯉꯣꯟꯗ ꯍꯪꯈꯤ, "ꯏꯕꯦꯝꯃ ꯕꯤꯕꯤ ꯔꯍꯃꯥ, ꯔꯍꯤꯃꯥ, ꯅꯪꯅ ꯑꯁꯨꯛ ꯌꯥꯝꯅ ꯋꯥꯅ ꯃꯥꯏꯊꯣꯡ ꯃꯛꯁꯤꯟꯅ ꯅꯪꯅ ꯉꯁꯤ ꯋꯥꯅ ꯂꯦꯜꯂꯤꯕꯁꯤ ꯀꯔꯤꯒꯤꯅꯣ, ꯂꯥꯛꯏꯕꯁꯤ ꯀꯔꯤꯒꯤꯅꯣꯅ?" ꯍꯪꯕꯀꯥꯟꯗ, "ꯑꯩꯒꯤ ꯅꯨꯄꯥ ꯑꯅꯥꯕ ꯑꯃ ꯂꯩꯌꯦꯅ" ꯈꯨꯝꯃꯤ ꯃꯥꯅ꯫ "ꯑꯩꯒꯤ ꯅꯨꯄꯥ ꯑꯅꯥꯕ ꯑꯁꯣꯟꯕ ꯑꯃ ꯂꯩꯌꯦ, ꯃꯍꯥꯛꯀꯤ ꯆꯥꯅꯤꯡꯉꯥꯏ ꯊꯛꯅꯤꯡꯉꯥꯏꯒꯤ ꯃꯍꯥꯛꯀꯤꯗꯃꯛꯇ ꯑꯩ ꯁꯨꯔꯨꯔꯤꯃꯤ, ꯇꯥꯜꯂꯨꯔꯤꯃꯤ, ꯑꯅꯥꯕ ꯐꯗꯗꯅ ꯂꯩ, ꯑꯩ ꯃꯥꯒꯤ ꯁꯦꯕꯥ ꯇꯧꯔꯤꯕꯅꯦꯅ" ꯍꯥꯏꯕ ꯀꯥꯟꯗ ꯁꯩꯇꯥꯟꯅ ꯍꯥꯏ, "ꯅꯪꯒꯤ ꯅꯨꯄꯥꯗꯨꯅ ꯅꯥꯔꯤꯗꯣ ꯍꯤꯗꯥꯛ ꯑꯃ ꯂꯩ, ꯑꯩ ꯇꯥꯛꯄꯤꯒꯦ, ꯐꯅꯤ, ꯑꯩꯅ ꯇꯥꯛꯏꯕ ꯍꯤꯗꯥꯛꯁꯤ ꯅꯪꯅ ꯁꯤꯖꯤꯟꯅꯔꯗꯤꯅ" ꯍꯥꯏ꯫ ꯕꯤꯕꯤ ꯔꯍꯤꯃꯥꯅ ꯃꯥꯒꯤ ꯅꯨꯄꯥꯒꯤ ꯑꯅꯥꯕ ꯑꯁꯣꯟꯕꯗꯨ ꯃꯇꯝ ꯁꯥꯡꯅ ꯁꯣꯟꯗꯅ ꯂꯩꯔꯕ ꯑꯅꯥꯕꯅꯤ, ꯐꯍꯟꯅꯤꯡꯕ ꯀꯧꯕꯅꯤꯅ ꯇꯥꯛꯎ, ꯀꯔꯤ ꯍꯤꯗꯥꯛꯅꯣꯅ ꯍꯥꯏ꯫ ꯑꯗꯨꯗ ꯑꯁꯨꯝꯅ ꯍꯥꯏ ꯁꯩꯇꯥꯟꯅ, "ꯅꯥꯃꯨꯡꯁꯥꯒꯤ ꯁꯥꯁꯤꯒ ꯌꯨꯁꯤꯒ ꯑꯅꯤꯁꯤ ꯃꯤꯛꯁ ꯇꯧꯔꯣ, ꯑꯗꯨꯒ ꯄꯤꯖꯧ꯫ ꯑꯗꯨꯒ ꯄꯤꯖꯧ, ꯃꯉꯣꯟꯗ ꯁꯤꯖꯤꯟꯅꯍꯜꯂꯨ, ꯇꯩꯍꯜꯂꯨ, ꯑꯗꯨ ꯑꯣꯏꯇꯥꯔꯗꯤ ꯅꯪ ꯅꯨꯄꯥꯒꯤ ꯑꯅꯥꯕꯗꯨ ꯐꯅꯤ" ꯍꯥꯏꯌꯦ꯫ ꯐꯅꯦꯅ ꯍꯥꯏꯕꯤꯔꯝꯃꯦ ꯁꯩꯇꯥꯟꯅ꯫ ꯃꯥꯒꯤ ꯅꯨꯄꯥꯒꯤ ꯃꯅꯥꯛꯇ ꯄ꯭ꯔꯞ ꯄ꯭ꯔꯞ ꯂꯥꯛꯑꯦ, ꯑꯜꯂꯥꯍꯒꯤ ꯅꯕꯤ ꯑꯌꯨꯕꯀꯤ ꯃꯅꯥꯛꯇ ꯂꯥꯛꯑꯒ ꯁꯨꯃꯥꯏꯅ ꯍꯅꯨꯕ ꯑꯃꯅ ꯁꯨꯃꯥꯏꯅ ꯂꯥꯛꯑꯒ ꯑꯩꯉꯣꯟꯗ ꯇꯥꯛꯑꯝꯃꯤ, "ꯁꯤ ꯁꯤꯖꯤꯟꯅꯧ ꯍꯥꯏ, ꯁꯤ ꯁꯤꯖꯤꯟꯅꯧ ꯍꯥꯏ, ꯁꯤ ꯁꯤꯖꯤꯟꯅꯧ ꯍꯥꯏ, ꯑꯗꯨ ꯑꯣꯏꯔꯗꯤ ꯐꯅꯤ" ꯍꯥꯏꯌꯦꯅ꯫ ꯑꯩ, ꯃꯗꯨꯗꯤ ꯁꯩꯇꯥꯟꯅꯤ, ꯑꯩꯈꯣꯏꯅ ꯁꯤꯖꯤꯟꯅꯕ ꯌꯥꯗꯕ ꯍꯔꯥꯝ ꯑꯣꯏꯕ ꯄꯣꯠ ꯃꯈꯣꯏ ꯃꯥꯅ ꯁꯤꯖꯤꯟꯅꯧꯅ ꯍꯥꯏꯔꯤꯗꯨ ꯁꯩꯇꯥꯟꯅꯤ꯫ ꯅꯪꯅ ꯃꯥꯒꯤ ꯋꯥ ꯂꯧꯔꯒ ꯃꯗꯨꯕꯨ ꯐꯠꯇꯕꯅꯤ, ꯁꯩꯇꯥꯟꯅꯦꯕ ꯈꯪꯗꯗꯅ ꯅꯪꯅ ꯃꯗꯨꯒꯤ ꯋꯥꯗꯨ ꯂꯧꯔꯒ ꯑꯩꯉꯣꯟꯗ ꯄꯨꯁꯤꯜꯂꯛꯄꯁꯦ ꯑꯩ ꯌꯥꯝꯅ ꯁꯥꯎꯅꯤꯡꯉꯦ, ꯑꯩ ꯌꯥꯝꯅ ꯄꯦꯟꯗꯦ꯫ ꯃꯔꯝꯗꯨꯅ ꯅꯪ ꯑꯩꯅ ꯍꯦꯛ ꯐꯠꯇ ꯐꯈꯤꯁꯅꯨ, ꯅꯪ ꯆꯩ 100 ꯀꯟꯒꯗꯕꯅꯦꯅ ꯃꯥꯒꯤ ꯅꯨꯄꯤꯗ ꯃꯥꯅ ꯋꯥꯁꯛꯈꯤꯕꯅꯤ꯫ ꯐꯔꯕ ꯃꯇꯨꯡꯗ ꯑꯜꯂꯥꯍꯅ ꯍꯥꯏꯌꯦ, ꯑꯜꯂꯥꯍꯅ ꯍꯥꯏ, "ꯅꯪꯅ ꯅꯪꯒꯤ ꯅꯨꯄꯤꯗ ꯁꯛꯈꯤꯕ ꯋꯥꯁꯛꯇꯨ ꯄꯥꯡꯊꯣꯛꯎ꯫ ꯅꯪꯒꯤ ꯅꯨꯄꯤꯗ ꯅꯪꯅ ꯁꯛꯈꯤꯕ ꯋꯥꯁꯛꯇꯨ ꯄꯥꯡꯊꯣꯛꯎ꯫ خذ بيدك ضغثا فاضرب به ولا تحنث." ꯅꯪꯅ ꯆꯩ 100 ꯐꯨꯅꯦꯅ ꯅꯪꯒꯤ ꯅꯨꯄꯤꯗ ꯍꯥꯏꯈꯤꯕꯗꯣ ꯐꯨ ꯑꯣꯏꯅ꯫ ꯇꯧꯕꯇꯕꯨ ꯆꯩ 100ꯗꯤ ꯐꯨꯕ ꯌꯥꯔꯣꯏ, ꯅꯪꯒꯤ ꯕꯤꯕꯤ ꯔꯍꯃꯠꯇꯤ ꯅꯨꯄꯤ ꯑꯇꯩꯒꯨꯝꯕ ꯅꯠꯇꯦ, ꯍꯥꯏꯕ ꯏꯟꯕꯤꯅꯤ꯫ ꯑꯋꯥꯕ ꯇꯥꯔꯛꯄ ꯃꯇꯝꯗꯁꯨ ꯅꯪꯒꯤ ꯅꯈꯣꯡꯗ ꯀꯨꯜꯂꯒ ꯂꯩꯕꯅꯤ, ꯅꯪꯕꯨ ꯊꯥꯗꯣꯛꯇꯕꯅꯤ꯫ ꯃꯔꯝꯗꯨꯅ ꯃꯍꯥꯛꯇꯤ ꯃꯤꯅꯨꯡꯁꯤ ꯆꯥꯎꯕꯤ, ꯁꯕꯔ ꯂꯩꯕꯤ ꯅꯨꯄꯤꯅꯤ꯫ ꯑꯗꯨꯅ ꯅꯪꯅ ꯁꯛꯈꯤꯕ ꯋꯥꯁꯛꯇꯣ ꯆꯩ 100ꯗꯨꯒꯤ ꯃꯍꯨꯠꯇ ꯁꯨꯝꯖꯤꯠ ꯃꯅꯥ, ꯁꯨꯝꯖꯤꯠ ꯃꯆꯩ, ꯁꯨꯝꯖꯤꯠ ꯃꯅꯥ 100 ꯂꯧꯑꯣ, ꯑꯗꯨꯒ ꯁꯨꯝꯖꯤꯠ ꯃꯅꯥ 100ꯗꯨ ꯄꯨꯜꯂꯒ ꯃꯉꯣꯟꯗ ꯀꯜꯂꯣ꯫ ꯑꯗꯨ ꯑꯣꯏꯔꯗꯤ ꯅꯪꯅ ꯂꯤꯆꯩ 100 ꯀꯟꯒꯅꯦꯅ ꯅꯪꯅ ꯋꯥꯁꯛꯈꯤꯕꯗꯣ ꯑꯗꯨꯒ ꯆꯞ ꯃꯥꯟꯅꯔꯅꯤ, ꯑꯩꯅ ꯀꯣꯛꯄꯤꯔꯕꯅꯦꯅ ꯑꯜꯂꯥꯍꯅ ꯑꯌꯥꯕ ꯄꯤ꯫ ꯑꯗꯨꯒ ꯁꯨꯝꯖꯤꯠ ꯃꯅꯥ 100ꯅ ꯀꯜꯍꯜꯂꯤ, ꯑꯗꯨꯒ ꯂꯣꯏꯁꯤꯟꯈꯤ꯫ ꯑꯜꯂꯥꯍ ꯇꯕꯥꯔꯛ ꯋ ꯇꯥꯂꯥꯅ ꯑꯌꯨꯕꯄꯨ ꯀꯔꯤ ꯍꯥꯏꯈꯤ? "إنا وجدناه صابرا نعم العبد إنه أواب" ꯍꯥꯏꯅ ꯑꯜꯂꯥꯍꯅ ꯃꯥꯒꯤ ꯃꯃꯤꯡꯕꯨ ꯁꯩꯊꯥꯕꯤꯔꯤ ꯀꯨꯔꯥꯟꯗ꯫ ꯀꯨꯔꯥꯟꯗ ꯀꯔꯤ ꯍꯥꯏ? "إنا وجدناه صابرا", ꯑꯩꯅ ꯑꯌꯨꯕ ꯑꯃꯁꯨꯡ ꯃꯇꯩ ꯃꯅꯥꯎ ꯑꯅꯤꯕꯨ ꯁꯕꯔ ꯇꯧꯕ ꯃꯤ ꯑꯣꯏꯅ ꯑꯩꯅ ꯊꯦꯡꯅꯩꯌꯦ꯫ "نعم العبد", ꯀꯌꯥꯗ ꯐꯈ꯭ꯔꯕ ꯕꯟꯗꯥꯅꯣꯅꯦꯍꯦ꯫ "إنه أواب", ꯃꯍꯥꯛꯇꯤ ꯑꯜꯂꯥꯍꯒꯤ ꯃꯥꯏꯀꯩꯗ ꯃꯃꯥꯏ ꯑꯣꯟꯁꯤꯟꯕ, ꯑꯜꯂꯥꯍꯒꯤ ꯃꯥꯏꯀꯩꯗ ꯔꯨꯖꯨ ꯇꯧꯕ ꯑꯗꯨꯒꯨꯝꯕ ꯕꯟꯗꯥꯅꯤ ꯍꯥꯏꯅ ꯑꯜꯂꯥꯍꯅ ꯀꯨꯔꯥꯟꯗ ꯃꯍꯥꯛꯁꯦ ꯁꯕꯔ ꯂꯩꯕ ꯃꯤꯁꯛꯅꯤ ꯍꯥꯏꯗꯨꯅ ꯑꯜꯂꯥꯍꯅ ꯀꯨꯔꯥꯟꯗ ꯁꯩꯊꯥꯕꯤꯔꯤ꯫ ꯃꯑꯣꯡ ꯑꯁꯨꯝ ꯇꯧꯗꯨꯅ ꯑꯩꯈꯣꯏ ꯈꯨꯗꯤꯡꯃꯛꯁꯨ ꯄꯨꯟꯁꯤꯗ ꯑꯋꯥꯕ ꯃꯈꯜ ꯀꯌꯥ ꯑꯃ, ꯅꯨꯡꯉꯥꯏꯇꯕ, ꯐꯠꯇꯕ ꯃꯈꯜ ꯀꯌꯥ ꯑꯃ ꯊꯦꯡꯅꯔꯛꯀꯅꯤ꯫ ꯑꯩꯈꯣꯏ ꯄꯨꯝꯅꯃꯛ ꯁꯕꯔ ꯇꯧꯒꯗꯕꯅꯤ꯫ ꯑꯜꯂꯥꯍꯒꯤꯗꯃꯛꯇ ꯈꯜꯂꯒ ꯑꯜꯂꯥꯍ ꯇꯕꯥꯔꯛ ꯋ ꯇꯥꯂꯥꯅ ꯁꯕꯔ ꯇꯧꯕ ꯀꯥꯡꯕꯨꯁꯤꯡꯕꯨ ꯁꯥꯕꯤꯔꯤꯟꯁꯤꯡꯒꯤ ꯃꯅꯨꯡꯗ ꯆꯜꯍꯟꯕꯤꯒꯅꯤ꯫ ꯃꯈꯣꯏꯁꯤꯡ ꯑꯗꯨꯕꯨ ꯖꯟꯅꯠꯀꯤ ꯍꯔꯥꯎ ꯄꯥꯎ ꯄꯤꯒꯅꯤ ꯑꯜꯂꯥꯍꯅ꯫